ꯂꯩꯕꯥꯛꯂꯩ, ꯅꯤꯄꯥꯜꯁꯨꯕ ꯁꯔꯨꯛ꯫ ꯇꯣꯂꯦꯟ ꯁꯦꯜ ꯑꯗꯨꯗ ꯌꯦꯡꯂꯛꯇꯨꯅ ꯊꯣꯏꯕꯗ ꯍꯥꯏꯔꯛꯏ, "ꯊꯣꯏꯕ, ꯏꯄꯥ ꯏꯆꯥꯅ ꯀꯩꯅꯣ ꯍꯥꯏꯗꯣꯏꯁꯤꯕꯣ? ꯅꯣꯏ ꯅꯤꯡꯊꯧꯕꯅ ꯑꯩꯈꯣꯏꯒꯤꯗꯃꯛ ꯇꯧꯕꯤꯔꯤꯕ ꯃꯌꯥꯝꯁꯤ ꯀꯔꯤꯅ ꯂꯃꯟ ꯁꯤꯡꯒꯅꯤ? ꯃꯥꯅ ꯑꯩꯈꯣꯏꯒꯤꯗꯃꯛ ꯁꯦꯜꯁꯤꯡꯁꯤ ꯅꯉꯣꯟꯗ ꯁꯤꯟꯅꯔꯛꯂꯤꯕꯅꯤꯅꯦ꯫ ꯑꯣ, ꯀꯌꯥꯗ ꯃꯤꯅꯨꯡꯁꯤ ꯆꯥꯎꯈ꯭ꯔꯕ! ꯑꯗꯨ ꯊꯣꯏꯕ, ꯃꯥ ꯂꯥꯛꯇ꯭ꯔꯤꯕꯗꯤ ꯀꯔꯤꯒꯤꯅꯣ?" "ꯃꯥꯃ, ꯃꯥꯗꯤ ꯍꯧꯖꯤꯛꯀꯥꯟ ꯊꯕꯛ ꯌꯥꯝ ꯆꯤꯜꯂꯤ꯫ ꯑꯗꯨꯒꯤ ꯃꯥ ꯂꯥꯛꯄ ꯌꯥꯗꯕꯒꯤ ꯑꯩ ꯊꯥꯔꯛꯂꯤꯕꯁꯤꯅꯤ꯫ ꯑꯩꯁꯨ ꯑꯣꯐꯤꯁꯇꯒꯤꯅꯦ ꯂꯥꯛꯂꯤꯕꯁꯦ꯫ ꯃꯥꯅ ꯍꯧꯖꯤꯛꯃꯛ ꯄꯤꯔꯨꯁꯣꯅ꯫" "ꯑꯣ, ꯃꯥꯒ ꯎꯅꯔꯒ ꯁꯦꯟꯅꯤ ꯃꯥꯏꯅꯤ ꯍꯥꯏꯅꯔꯗꯤ ꯈꯔ ꯐꯒꯗꯕꯅꯤ꯫ ꯁꯦꯜꯁꯤꯁꯨ ꯃꯥꯅ ꯑꯗꯨꯝ ꯄꯥꯏꯔꯁꯨ ꯌꯥꯕꯁꯤꯕꯨ, ꯃꯥꯅ ꯂꯣꯏꯅ ꯁꯤꯟꯕꯤꯕꯅꯤꯅ꯫ ꯑꯩꯈꯣꯏꯅ ꯑꯁꯨꯛ ꯌꯥꯝꯕ ꯁꯦꯜꯁꯤꯡꯁꯤ ꯄꯥꯏꯁꯤꯜꯂꯒ ꯀꯩꯕꯨ ꯇꯧꯗꯣꯏꯅꯣ?" "ꯃꯥꯃ, ꯀꯣꯟꯅ ꯃꯥ ꯊꯕꯛ ꯌꯥꯔꯒ ꯃꯥꯃꯒ ꯄꯨꯟꯅ ꯐꯥꯝꯗꯨꯗ ꯆꯠꯁꯦ ꯍꯥꯏꯕꯅꯤ꯫ ꯑꯗꯨꯗ ꯃꯥꯃꯗ ꯍꯥꯟꯅ ꯁꯦꯜꯁꯦ ꯄꯤꯕꯅ ꯐꯩꯅ ꯄꯤꯔꯛꯂꯤꯕꯅꯤ꯫" "ꯑꯣ, ꯂꯩꯕꯥꯛꯂꯩ, ꯅꯕꯨꯡꯒꯤ ꯆꯥ ꯑꯃꯇ ꯍꯥꯎꯅ ꯂꯣꯜꯂꯛꯎ꯫" "ꯌꯥꯔꯅꯤ, ꯌꯥꯔꯅꯤ, ꯃꯥꯃ꯫ ꯑꯩ ꯑꯣꯐꯤꯁꯇ ꯑꯃꯨꯛ ꯆꯠꯂꯨꯈꯤꯗꯣꯏꯅꯤ꯫ ꯁꯤꯐꯥꯎ ꯃꯥꯅ ꯍꯥꯏꯃꯟꯕꯒꯤ ꯂꯥꯛꯂꯤꯕꯅꯤ꯫ ꯅꯣꯡꯃ ꯃꯥꯒ ꯂꯥꯛꯂꯒ ꯄꯨꯟꯅ ꯊꯛꯑꯁꯤ꯫ ꯑꯩꯁꯨ ꯉꯁꯤꯒꯤꯗꯤ ꯍꯜꯂꯒꯦ꯫" "ꯍꯣꯏ, ꯍꯣꯏ, ꯅꯪꯅ ꯊꯦꯡꯉꯦ ꯆꯠꯂꯒꯦ ꯍꯥꯏꯕꯅꯤꯅ ꯆꯠꯂꯨꯔꯣ, ꯆꯠꯂꯨꯔꯣ꯫" "ꯍꯣꯏ ꯃꯥꯃ, ꯑꯗꯨꯗꯤ ꯑꯩ ꯑꯃꯨꯛ ꯆꯠꯂꯨꯈꯤꯒꯦ꯫" "ꯍꯣꯏ, ꯍꯣꯏ," ꯍꯥꯏꯔꯒ ꯊꯣꯏꯕꯁꯨ ꯆꯠꯈꯤꯔꯝꯃꯤ꯫ ꯑꯁꯨꯝꯅ ꯂꯦꯞꯄ ꯂꯩꯇꯅ ꯃꯇꯝ ꯃꯥꯁꯨ ꯑꯁꯨꯝ ꯆꯠꯈꯤꯕꯅ ꯑꯁꯨꯝ ꯑꯁꯨꯝ ꯍꯞꯇꯥ ꯑꯃꯃꯨꯛ ꯍꯧꯈꯤꯕ ꯈꯪꯍꯧꯗꯦ꯫ ꯉꯁꯤꯗꯤ ꯊꯥꯖꯍꯣꯏꯁꯨ ꯂꯩꯕꯥꯛꯂꯩꯒ ꯊꯦꯡꯅꯗꯕ ꯀꯨꯏꯔꯦ ꯍꯥꯏꯅ ꯃꯈꯣꯏ ꯄꯨꯂꯞ ꯂꯥꯛꯏ꯫ ꯂꯩꯕꯥꯛꯂꯩꯅ ꯃꯃꯥꯟꯅꯕꯤꯁꯤꯡ ꯂꯥꯛꯄꯗꯨꯗ ꯃꯥꯒꯤ ꯀꯥꯗ ꯐꯝꯍꯜꯂꯤ꯫ ꯂꯩꯕꯥꯛꯂꯩꯁꯨ ꯃꯥꯒꯤ ꯐꯤ ꯈꯔ ꯂꯣꯏꯁꯤꯟꯗꯨꯅ ꯃꯥꯒꯤ ꯃꯟꯖꯨꯅꯔꯕ ꯎꯄꯨꯗꯨꯗ ꯍꯥꯞꯆꯤꯜꯂꯤ꯫ ꯑꯗꯨꯒ ꯊꯥꯖꯅ ꯍꯥꯏꯔꯛꯏ, "ꯂꯩꯕꯥꯛꯂꯩ, ꯅꯣꯏ ꯀꯩꯅꯧꯗ ꯌꯨꯝ ꯍꯣꯡꯂꯅꯤ ꯍꯥꯏꯁꯦ ꯆꯨꯝꯕ꯭ꯔꯣ?" ꯂꯩꯕꯥꯛꯂꯩꯁꯨ ꯃꯃꯥꯟꯅꯕꯤꯁꯤꯡꯗ ꯌꯥꯝ ꯅꯨꯡꯉꯥꯏꯇꯅ ꯍꯥꯏꯔꯛꯏ, "ꯑꯗꯣ ꯅꯪꯗꯤ ꯀꯃꯥꯏꯅ ꯈꯪꯉꯤꯕ?" "ꯑꯩꯈꯣꯏ ꯃꯥꯅ ꯍꯥꯏꯔꯛꯄꯅꯦ꯫" "ꯑꯁ, ꯅꯪ ꯆꯠꯈ꯭ꯔꯅꯤ ꯍꯥꯏꯕꯗ ꯌꯥꯝ ꯅꯨꯡꯉꯥꯏꯇꯦꯉꯣ꯫ ꯑꯩꯈꯣꯏ ꯈꯔ ꯁꯤꯡꯖꯨ ꯕꯣꯔꯥ ꯆꯥꯗꯨꯅ ꯂꯩꯔꯝꯕ ꯑꯩꯈꯣꯏꯒꯤ ꯃꯔꯛꯇꯒꯤ ꯅꯪ ꯑꯃ ꯋꯥꯠꯂꯅꯤ ꯈꯟꯕꯗ ꯅꯨꯡꯉꯥꯏꯇꯦ꯫ ꯄꯤꯛꯂꯤꯉꯩꯗꯒꯤ ꯆꯦꯟ ꯆꯣꯡꯗꯅ ꯁꯥꯟꯅꯔꯝꯃꯒ꯫" ꯊꯣꯏꯅꯨꯅ ꯑꯃꯨꯛ, "ꯑꯗꯣ ꯀꯔꯝ ꯀꯥꯟꯗ ꯆꯠꯇꯣꯏꯅꯣ? ꯅꯪ ꯆꯠꯇ꯭ꯔꯤꯀꯥꯟꯗ ꯑꯩꯈꯣꯏ ꯄꯨꯂꯞ ꯆꯥꯛ ꯆꯥꯃꯤꯟꯅꯈꯤꯒꯗꯕꯅꯤꯀꯣ꯫" ꯂꯩꯕꯥꯛꯂꯩꯁꯨ ꯃꯃꯥꯟꯅꯕꯤꯁꯤꯡꯅ ꯅꯨꯡꯁꯤꯅ ꯍꯥꯏꯔꯛꯄꯗꯨꯗ ꯃꯥꯁꯨ ꯍꯔꯥꯎꯅ ꯍꯥꯏꯔꯛꯏ, ꯍꯣꯏ, ꯆꯥꯁꯤ꯫ ꯆꯠꯄꯗꯤ ꯍꯟꯗꯛ ꯍꯞꯇꯥꯗ ꯆꯠꯄ ꯌꯥꯏ꯫ ꯏꯝꯐꯥꯜꯗꯒꯤ ꯗꯥ ꯅꯤꯡꯊꯧꯕꯗꯣ, ꯃꯥ ꯂꯥꯛꯂꯒ ꯃꯐꯝꯗꯨꯗ ꯃꯥꯃꯒ ꯄꯨꯟꯅ ꯆꯠꯂꯒ ꯁꯦꯜ ꯍꯥꯟꯅ ꯊꯤꯅꯈꯤꯅꯤ ꯍꯥꯏ꯫ ꯑꯗꯨꯒ ꯅꯨꯃꯤꯠ ꯑꯐꯕ ꯑꯃꯗ ꯆꯠꯂꯅꯤ꯫ ꯑꯣ, ꯊꯥꯖꯅ ꯑꯃꯨꯛ꯫ ꯉꯥꯏꯈꯣꯅꯦ ꯂꯩꯕꯥꯛꯂꯩ꯫ ꯅꯣꯏ ꯗꯥ ꯅꯤꯡꯊꯧꯕ ꯍꯥꯏꯗꯣ ꯍꯧꯖꯤꯛꯐꯥꯎ ꯅꯪꯉꯣꯟꯗ ꯋꯥ ꯑꯃ ꯍꯦꯛ ꯍꯥꯏꯔꯛꯇ꯭ꯔꯤꯕ ꯍꯥꯏꯕ? ꯂꯩꯕꯥꯛꯂꯩ ꯃꯆꯤꯟ ꯑꯗꯨ ꯈꯔ ꯁꯨꯛꯇꯣꯛꯇꯨꯅ, "ꯍꯥꯏꯔꯛꯇꯦ꯫" ꯑꯅꯤꯗꯨ ꯉꯛꯅ ꯌꯦꯡꯅꯗꯨꯅ ꯊꯣꯏꯅꯨꯅ ꯑꯃꯨꯛ ꯃꯈꯥ ꯇꯥꯔꯛꯏ, "ꯅꯠꯇꯦ, ꯃꯗꯨꯒꯤ ꯅꯨꯄꯥꯗꯨꯅ ꯈꯜꯂꯤꯕ ꯋꯥꯈꯜꯗꯨꯕꯨ ꯀꯔꯤꯅꯣ ꯍꯥꯏꯕꯅꯤꯗ꯫ ꯅꯣꯏꯒꯤ ꯃꯇꯦꯡꯁꯨ ꯑꯗꯨꯝ ꯄꯥꯡꯉꯤ꯫ ꯃꯥꯅ ꯅꯣꯏꯗ ꯂꯥꯛꯄ ꯈꯨꯗꯤꯡꯒꯤ ꯅꯪꯒ ꯃꯥꯒ ꯑꯣꯟꯁꯤꯟꯅꯗꯨꯅ ꯋꯥꯔꯤ ꯁꯥꯟꯅꯗ꯭ꯔꯃꯛꯁꯨ ꯃꯥꯅ ꯅꯪꯉꯣꯟꯗ ꯍꯦꯛ ꯍꯦꯛ ꯌꯦꯡꯉꯛꯏ ꯍꯥꯏꯗꯥꯏ?" ꯂꯩꯕꯥꯛꯂꯩ ꯇꯨꯃꯤꯟ ꯂꯩꯗꯨꯅ ꯎꯝ ꯍꯥꯏꯗꯨꯅ ꯃꯉꯛꯇꯨꯗꯃꯛ ꯅꯣꯝꯃꯤ꯫ ꯑꯗꯨꯒ ꯊꯥꯖꯅ ꯑꯃꯨꯛ ꯍꯥꯏꯔꯛꯏ, "ꯈꯪꯗꯦ, ꯃꯗꯨꯒꯤ ꯅꯨꯄꯥꯗꯨꯒꯤ ꯋꯥꯈꯜꯗꯣ꯫ ꯑꯗꯣ ꯃꯥꯁꯦ ꯑꯁꯦꯡꯕ ꯄꯥꯈꯪꯅꯤꯀꯣ?" ꯂꯩꯕꯥꯛꯂꯩ ꯊꯥꯖꯗ ꯉꯛꯅ ꯌꯦꯡꯂꯛꯇꯨꯅ, "ꯀꯩꯅꯣ, ꯃꯤ ꯄꯥꯈꯪ ꯑꯣꯏꯔꯝꯅꯤꯗ꯫ ꯃꯁꯛꯇꯣ ꯑꯩꯈꯣꯏꯒ ꯀꯥ ꯍꯦꯟꯅ ꯍꯟꯅꯔꯝꯗꯣꯏꯗꯤ ꯃꯥꯟꯗꯦꯗ꯫ ꯍꯟꯅꯔꯕꯗ ꯑꯃ ꯑꯅꯤ ꯑꯣꯏꯔꯝꯅꯤꯗ꯫" ꯊꯥꯖꯅ ꯑꯃꯨꯛ, "ꯑꯩꯗꯤ ꯈꯪꯗꯦ, ꯍꯧꯖꯤꯛꯀꯥꯟꯒꯤ ꯅꯨꯄꯥꯁꯦ ꯌꯥꯝꯅ ꯀꯤ ꯍꯥꯏꯔꯤꯁꯤꯅꯤ꯫ ꯋꯥꯔꯤ ꯑꯃꯁꯨ ꯂꯩꯌꯦ꯫" ꯑꯅꯤꯗꯣ ꯀꯔꯤ ꯋꯥꯔꯤꯅꯣ ꯍꯥꯏꯅ ꯌꯥꯝꯅ ꯇꯥꯅꯤꯡꯅ ꯊꯥꯖꯒꯤ ꯃꯅꯥꯛꯇ ꯈꯪꯆꯪ ꯆꯪꯁꯤꯜꯂꯛꯏ꯫ "ꯑꯇꯩ ꯅꯠꯇꯦ, ꯑꯩꯈꯣꯏ ꯆꯦꯊꯣꯏꯗꯣ, ꯃꯥꯁꯦ ꯏꯝꯐꯥꯜꯗꯒꯤ ꯄꯩꯁꯥ ꯌꯥꯝꯅ ꯄꯥꯏꯕ ꯅꯨꯄꯥ ꯑꯃ ꯀꯣꯏꯅꯕ, ꯃꯥꯒꯤꯗꯃꯛ ꯃꯇꯦꯡꯁꯨ ꯌꯥꯝꯅ ꯄꯥꯡꯉꯛꯄ ꯖꯥꯠꯅꯤ꯫ ꯃꯥꯒꯤꯗ ꯅꯠꯇꯅ ꯃꯣꯏ ꯏꯃꯨꯡꯒꯤꯁꯨ꯫ ꯃꯥꯁꯨ ꯃꯥꯒꯤ ꯃꯇꯦꯡ ꯌꯥꯝꯅ ꯄꯥꯡꯕꯤꯕꯗꯨꯗ ꯅꯨꯄꯥꯗꯨꯗ ꯅꯨꯡꯁꯤꯈ꯭ꯔꯕ ꯖꯥꯠꯅꯤ꯫ ꯑꯗꯨꯒ ꯊꯥ ꯈꯔ ꯂꯩꯔꯒ ꯃꯣꯏ ꯑꯅꯤ ꯗꯦꯠ ꯆꯠꯄꯗ ꯃꯥꯒꯤ ꯅꯨꯄꯤꯅ ꯎꯔꯕ ꯖꯥꯠꯅꯤ꯫ ꯑꯗꯨꯒ ꯃꯥꯒꯤ ꯅꯨꯄꯥꯗꯣ ꯐꯥꯔꯕ꯫ ꯑꯗꯨꯗꯒꯤ ꯆꯦꯊꯣꯏꯁꯨ ꯈꯪꯂꯛꯄꯗꯒꯤ ꯅꯨꯄꯥꯗꯨꯒ ꯇꯣꯛꯅꯈ꯭ꯔꯕ ꯖꯥꯠꯅꯤ꯫ ꯑꯗꯨꯅꯅꯦ, ꯑꯩꯅ ꯅꯣꯏ ꯗꯥ ꯅꯤꯡꯊꯧꯕꯁꯨ ꯑꯗꯨꯃꯥꯏꯅ ꯇꯧꯔꯝꯒꯗ꯭ꯔꯥꯅ ꯍꯥꯏꯔꯤꯁꯤ꯫" ꯂꯩꯕꯥꯛꯂꯩꯅ ꯑꯃꯨꯛ ꯍꯥꯏꯔꯛꯏ, "ꯆꯨꯝꯃꯦ ꯊꯥꯖ ꯅꯪꯅ ꯍꯥꯏꯔꯤꯗꯣ꯫ ꯑꯗꯣ ꯃꯥꯗꯤ ꯑꯗꯨꯒꯨꯝꯕ ꯃꯤꯗꯤ ꯃꯥꯟꯗꯦꯗ꯫" ꯂꯩꯕꯥꯛꯂꯩꯒꯤ ꯋꯥꯗꯨꯗ ꯑꯅꯤꯗꯨ ꯌꯦꯡꯅꯗꯨꯅ ꯅꯣꯛꯏ꯫ ꯑꯗꯨꯒ ꯊꯣꯏꯅꯨꯅ ꯍꯥꯏꯔꯛꯏ, "ꯌꯥꯗꯦꯀꯣ, ꯃꯤꯗꯤ ꯌꯥꯝꯅ ꯊꯥꯖꯅꯩꯀꯣ꯫" ꯂꯩꯕꯥꯛꯂꯩꯁꯨ ꯊꯣꯏꯅꯨꯅ ꯑꯗꯨꯝꯅ ꯍꯦꯛ ꯍꯥꯏꯔꯛꯄꯗꯨꯗ ꯏꯀꯥꯏꯅ ꯅꯣꯛꯇꯨꯅ ꯂꯩ꯫ ꯑꯗꯨꯒ ꯑꯃꯨꯛ ꯍꯥꯏꯔꯛꯏ, "ꯌꯥꯔꯦꯁꯦ, ꯁꯤꯒꯤ ꯋꯥꯁꯦ ꯇꯣꯛꯑꯁꯤ꯫ ꯊꯥꯖꯍꯣꯏꯗ ꯉꯁꯤꯗꯤ ꯁꯤꯡꯖꯨ ꯆꯥꯔꯨꯔꯁꯤ꯫ ꯅꯣꯏꯗ ꯆꯥꯁꯦꯅ ꯂꯥꯛꯂꯒ ꯅꯣꯏꯗ ꯑꯣꯏꯅ ꯆꯥꯔꯁꯤ꯫" "ꯍꯣꯏ, ꯑꯗꯨꯗꯤ ꯁꯤꯡꯖꯨ ꯁꯨꯅꯕ ꯃꯆꯜ ꯍꯦꯛꯂꯨꯔꯁꯤ ꯂꯥꯛꯑꯣ꯫" ꯑꯅꯤ ꯑꯗꯨꯁꯨ ꯍꯣꯏ ꯍꯥꯏꯗꯨꯅ ꯃꯈꯣꯏ ꯑꯍꯨꯝ ꯄꯨꯟꯅ ꯊꯣꯛꯃꯤꯟꯅꯔꯛꯏ꯫ ꯂꯩꯕꯥꯛꯂꯩ ꯃꯥꯡꯒꯣꯜꯗꯒꯤ ꯎꯔꯤ, ꯃꯥꯒꯤ ꯃꯥꯃꯒ ꯊꯣꯏꯕꯒ ꯅꯤꯡꯊꯧꯕꯒ ꯄꯨꯟꯅ ꯃꯈꯣꯏꯗ ꯆꯪꯂꯛꯂꯤꯕꯗꯨ꯫ ꯊꯥꯖꯍꯣꯏꯁꯨ ꯎꯔꯗꯨꯅ ꯍꯥꯏꯔꯛꯏ, "ꯂꯩꯕꯥꯛꯂꯩ, ꯑꯁꯤꯗ ꯅꯣꯏ ꯃꯥꯃꯒ ꯗꯥ ꯊꯣꯏꯕꯒ ꯆꯪꯃꯤꯟꯅꯔꯛꯏꯁꯦ ꯏꯝꯐꯥꯜꯒꯤ ꯗꯥ ꯅꯤꯡꯊꯧꯕ ꯍꯥꯏꯕꯗꯨ ꯅꯠꯇ꯭ꯔꯣ?" "ꯃꯥꯅꯦ꯫" ꯂꯩꯕꯥꯛꯂꯩ ꯅꯤꯡꯊꯧꯕꯅ ꯃꯉꯣꯟꯗ ꯌꯦꯡꯂꯛꯂꯤꯕꯗꯨ ꯎꯔꯤ꯫ ꯅꯤꯡꯊꯧꯕꯅ ꯑꯗꯨꯝꯅ ꯍꯦꯛ ꯌꯦꯡꯂꯛꯄꯗꯨꯗ ꯂꯩꯕꯥꯛꯂꯩꯒꯤ ꯊꯃꯣꯏꯒꯤ ꯃꯤꯍꯨꯜꯒꯤ ꯈꯣꯡꯖꯦꯜꯗꯤ ꯑꯇꯠ ꯑꯈꯝ ꯂꯩꯇꯅ ꯍꯨꯜꯂꯛꯂꯝꯃꯤ꯫ ꯑꯗꯨꯒ ꯂꯩꯕꯥꯛꯂꯩ ꯅꯤꯡꯊꯧꯕꯗ ꯃꯤꯠꯆꯥꯟꯅꯅ ꯌꯦꯡꯖꯕꯗꯤ ꯉꯝꯗ, ꯃꯀꯣꯛ ꯑꯗꯨ ꯈꯔ ꯈꯖꯤꯛ ꯂꯨꯛꯊꯗꯨꯅ ꯌꯦꯡꯂꯝꯃꯤ꯫ ꯑꯗꯨꯒ ꯊꯥꯖꯅ ꯍꯥꯏꯔꯛꯏ, "ꯃꯥꯒꯤ ꯃꯤꯠꯌꯦꯡꯁꯦ ꯁꯣꯏꯗ꯭ꯔꯦ꯫ ꯑꯩꯈꯣꯏ ꯂꯩꯕꯥꯛꯂꯩꯗ ꯀꯩꯅꯣꯝꯃ ꯈꯜꯂꯦ ꯍꯥꯏꯕꯁꯦ ꯑꯩ ꯈꯪꯉꯦꯕ꯫" ꯂꯩꯕꯥꯛꯂꯩꯁꯨ ꯅꯤꯡꯊꯧꯕꯗ ꯌꯦꯡꯅ ꯌꯦꯡꯅ ꯊꯥꯖꯗ ꯅꯥꯁꯣꯟ ꯄꯤꯛꯅ ꯍꯥꯏꯔꯛꯏ, "ꯌꯥꯔꯦ, ꯃꯤꯅ ꯇꯥꯔꯒ ꯂꯥꯟꯅ ꯈꯟꯈꯤꯅꯤ꯫" ꯇꯣꯂꯦꯟꯁꯨ ꯂꯩꯕꯥꯛꯂꯩꯍꯣꯏꯅ ꯃꯥꯡꯒꯣꯜꯗ ꯂꯩꯔꯝꯕꯗꯨ ꯎꯔꯗꯨꯅ ꯍꯥꯏꯔꯛꯏ, "ꯂꯩꯕꯥꯛꯂꯩ, ꯅꯪꯕꯨ ꯅꯣꯏ ꯗꯥ ꯅꯤꯡꯊꯧꯕ ꯂꯥꯛꯂꯤꯕꯁꯤ ꯎꯗ꯭ꯔꯕ꯭ꯔꯣ? ꯍꯧꯖꯤꯛꯁꯦ ꯏꯕꯨꯡꯉꯣ ꯅꯤꯡꯊꯧꯕꯅ ꯑꯩꯈꯣꯏ ꯄꯨꯟꯅ ꯑꯩꯈꯣꯏꯅ ꯂꯩꯒꯗꯕ ꯃꯐꯝꯗꯨꯗ ꯆꯠꯇꯨꯅ ꯌꯦꯡꯉꯨꯁꯦ ꯍꯥꯏꯁꯦ, ꯅꯪꯕꯨ ꯂꯣꯏꯁꯤꯜꯂꯕ꯭ꯔꯣ?" "ꯃꯥꯃ, ꯌꯥꯔꯅꯤꯗ, ꯁꯨꯃꯥꯏꯅ ꯑꯗꯨꯝ ꯆꯠꯂꯁꯤ꯫" ꯂꯩꯕꯥꯛꯂꯩꯅ ꯑꯗꯨꯝꯅ ꯍꯥꯏꯔꯛꯄꯗꯨꯗ ꯅꯤꯡꯊꯧꯕ ꯂꯩꯕꯥꯛꯂꯩꯗ ꯌꯦꯡꯂꯛꯏ꯫ ꯃꯥꯒꯤ ꯏꯆꯝ ꯆꯝꯅ ꯐꯅꯦꯛ ꯑꯃꯒ ꯐꯨꯔꯤꯠ ꯇꯣꯞ ꯑꯃꯒ ꯏꯆꯝ ꯆꯝꯅ ꯂꯩꯖꯕ ꯃꯑꯣꯡꯗꯨꯗ ꯅꯤꯡꯊꯧꯕ ꯅꯣꯛꯐꯦꯠ ꯇꯧꯅ, "ꯂꯩꯕꯥꯛꯂꯩ, ꯅꯪꯕꯨ ꯌꯥꯔꯗ꯭ꯔꯅꯦ?" ꯂꯩꯕꯥꯛꯂꯩꯁꯨ ꯏꯀꯥꯏꯅ, "ꯎꯝ꯫" ꯑꯗꯨꯒ ꯇꯣꯂꯦꯟꯅ ꯑꯃꯨꯛ ꯂꯩꯕꯥꯛꯂꯩꯗ ꯍꯥꯏꯔꯛꯏ, "ꯂꯩꯕꯥꯛꯂꯩ, ꯃꯥꯃꯒꯤ ꯎꯄꯨꯗ ꯂꯩꯕ ꯈꯥꯎꯗꯣ ꯑꯃꯨꯛꯇ ꯄꯨꯊꯣꯔꯛꯎ꯫" "ꯍꯣꯏ ꯃꯥꯃ," ꯍꯥꯏꯔꯒ ꯂꯩꯕꯥꯛꯂꯩ ꯆꯪꯈꯤꯔꯝꯃꯤ꯫ ꯇꯣꯂꯦꯟ ꯊꯥꯖꯍꯣꯏ ꯂꯩꯔꯝꯕꯗꯨꯗ ꯑꯃꯨꯛ ꯍꯥꯏꯔꯛꯏ, "ꯅꯣꯏ ꯑꯅꯤꯁꯨ ꯂꯩꯔꯝꯂꯤꯕ ꯑꯣꯏꯔꯦ꯫ ꯅꯣꯏ ꯑꯅꯤꯗꯤ ꯂꯥꯛꯈꯤꯗꯕ ꯀꯨꯏꯔꯦꯗ꯫" "ꯍꯣꯏ ꯃꯥꯃ꯫" ꯇꯥꯟꯖꯥꯗꯨꯗ ꯅꯤꯡꯊꯧꯕꯅ ꯊꯥꯖꯍꯣꯏꯗ ꯍꯥꯏꯔꯛꯏ, "ꯅꯣꯏ ꯑꯅꯤꯁꯨ ꯆꯠꯂꯨꯁꯤꯗꯅ, ꯅꯣꯏ ꯌꯥꯎꯔꯗꯤ ꯂꯩꯕꯥꯛꯂꯩꯁꯨ ꯍꯔꯥꯎꯖꯅꯤ꯫" ꯑꯅꯤꯗꯣ ꯃꯤꯠꯆꯤꯋꯣ ꯅꯥꯌꯦꯋꯣ ꯌꯦꯡꯅꯗꯨꯅ, "ꯍꯣꯏ ꯌꯥꯏꯌꯦ꯫" ꯂꯩꯕꯥꯛꯂꯩꯁꯨ ꯕꯦꯒ ꯑꯗꯨ ꯄꯨꯊꯣꯔꯛꯏ꯫ ꯕꯦꯒ ꯑꯗꯨ ꯅꯤꯡꯊꯧꯕꯅ ꯄꯥꯏꯕꯤꯒꯦ ꯍꯥꯏꯕ ꯃꯇꯥꯒꯨꯝ ꯅꯤꯡꯊꯧꯕꯅ ꯂꯩꯕꯥꯛꯂꯩꯗ ꯌꯦꯡꯂꯛꯇꯨꯅ ꯍꯥꯏꯔꯛꯏ, "ꯕꯦꯒꯇꯣ ꯑꯩ ꯄꯥꯏꯕꯤꯒꯦ꯫" ꯍꯥꯏꯔꯒ ꯅꯤꯡꯊꯧꯕꯅ ꯂꯩꯕꯥꯛꯂꯩꯗꯒꯤ ꯕꯦꯒ ꯑꯗꯨ ꯄꯥꯏꯕꯤꯗꯨꯅ ꯃꯈꯣꯏ ꯄꯨꯟꯅ ꯊꯣꯛꯃꯤꯟꯅꯔꯛꯏ꯫ ꯃꯈꯣꯏꯅ ꯊꯣꯛꯃꯤꯟꯅꯔꯛꯄꯗꯨ ꯂꯥꯛꯄꯒꯤ ꯃꯃꯥꯟꯅꯕꯁꯤꯡꯅ ꯃꯔꯨꯝ ꯑꯃꯗ ꯌꯦꯡꯗꯨꯅ ꯂꯩꯔꯝꯃꯤ꯫ ꯑꯗꯨꯒ ꯑꯊꯤꯅ ꯍꯥꯏꯔꯛꯏ, "ꯑꯁꯤꯗꯤ ꯃꯣꯏ ꯏꯝꯐꯥꯜꯒꯤ ꯅꯨꯄꯥꯗꯨꯅꯤꯅꯦ꯫ ꯃꯁꯤꯗꯤ ꯑꯩꯈꯣꯏ ꯂꯥꯛꯄꯗ ꯈꯪꯍꯟꯕꯅ ꯐꯅꯤ꯫" ꯑꯇꯩꯁꯤꯡꯗꯨꯁꯨ ꯇꯝꯃꯨꯁꯦ ꯍꯥꯏꯅ ꯆꯠꯈꯤꯔꯝꯃꯤ꯫ ꯂꯩꯕꯥꯛꯂꯩꯍꯣꯏꯁꯨ ꯒꯥꯔꯤ ꯑꯗꯨꯗ ꯃꯣꯏ ꯂꯣꯏꯅ ꯇꯣꯡꯃꯤꯟꯅꯗꯨꯅ ꯀꯩꯅꯧ ꯇꯝꯅ ꯂꯥꯛꯂꯝꯃꯤ꯫ ꯃꯐꯝ ꯑꯗꯨꯒꯤ ꯂꯩꯐꯝ ꯃꯑꯣꯡ, ꯍꯤꯡꯒꯣꯜ, ꯌꯨꯝ ꯄꯨꯝꯅꯃꯛ ꯅꯤꯡꯊꯤꯅ ꯐꯖꯅ ꯂꯩ꯫ ꯇꯣꯂꯦꯟꯅ ꯄꯥꯝꯖꯕ ꯍꯥꯏꯕꯗꯨ ꯊꯣꯛꯂꯔꯦ꯫ ꯌꯨꯝꯗꯨꯒꯤ ꯑꯀꯣꯏꯕꯗꯨ ꯌꯦꯡꯅ ꯌꯦꯡꯅ ꯅꯤꯡꯊꯧꯕꯗ ꯍꯥꯏꯔꯛꯏ, "ꯏꯕꯨꯡꯉꯣ ꯅꯤꯡꯊꯧꯕ, ꯅꯪꯗꯤ ꯃꯐꯝꯁꯤ ꯑꯣꯟꯊꯣꯛꯅ ꯈꯟꯕ ꯍꯩꯈ꯭ꯔꯦꯗ꯫ ꯃꯥꯃꯅ ꯍꯦꯛ ꯄꯥꯝꯕ ꯍꯥꯏꯕꯗꯨ ꯊꯣꯛꯑꯦꯗꯅ꯫" ꯅꯤꯡꯊꯧꯕꯅ ꯂꯩꯕꯥꯛꯂꯩꯗ ꯑꯃꯨꯛ ꯍꯥꯏꯔꯛꯏ, "ꯂꯩꯕꯥꯛꯂꯩꯗꯤ ꯋꯥꯒ ꯀꯩꯝ ꯉꯥꯡꯗꯦ꯫ ꯃꯐꯝꯁꯦ ꯐꯖꯗ꯭ꯔꯕꯣ, ꯄꯥꯝꯗ꯭ꯔꯕꯣ?" ꯂꯩꯕꯥꯛꯂꯩꯁꯨ ꯅꯤꯡꯊꯧꯕꯗ ꯌꯦꯡꯕ ꯉꯝꯕꯣꯏ ꯉꯝꯗꯕꯣꯏ ꯌꯦꯡꯂꯛꯇꯨꯅ, "ꯐꯖꯩ, ꯄꯥꯝꯃꯦ꯫" "ꯑꯁꯦꯡꯕ꯭ꯔꯅꯦ?" ꯇꯥꯟꯖꯥꯗꯨꯗ ꯊꯣꯏꯅꯨꯅ, "ꯂꯩꯕꯥꯛꯂꯩ, ꯑꯁ, ꯅꯣꯏ ꯂꯝꯁꯤꯗꯤ ꯑꯩ ꯑꯣꯏꯅ ꯂꯩꯅꯤꯡꯉꯦꯕꯣ꯫ ꯌꯥꯝ ꯐꯖꯩ ꯍꯥꯏꯕ꯫ ꯅꯪꯗꯤ ꯁꯤꯗ ꯂꯩꯈꯤꯕꯗꯒꯤ ꯑꯩꯈꯣꯏ ꯃꯣꯏꯔꯥꯡꯗꯒ ꯂꯥꯛꯅꯤꯒ ꯈꯪꯗꯣꯏ ꯃꯥꯟꯗꯦꯕꯣ꯫" ꯊꯣꯏꯅꯨꯅ ꯉꯥꯡꯂꯤꯕꯗꯨ ꯊꯥꯖꯅ ꯇꯨꯃꯤꯟ ꯂꯩꯌꯨ ꯍꯥꯏꯕ ꯃꯇꯥꯒꯨꯝ ꯃꯈꯨꯠꯇ ꯈꯨꯖꯤꯟ ꯁꯤꯛꯏ꯫ ꯂꯩꯕꯥꯛꯂꯩꯁꯨ ꯑꯅꯤꯗꯨꯗ ꯇꯨꯃꯤꯟ ꯂꯩꯌꯨ ꯍꯥꯏꯅ ꯃꯃꯤꯠ ꯑꯗꯨꯅ ꯁꯥꯏꯟ ꯇꯧꯔꯛꯏ꯫ ꯑꯗꯨꯒ ꯅꯤꯡꯊꯧꯕꯅ ꯇꯣꯂꯦꯟꯗ ꯍꯥꯏꯔꯛꯏ, "ꯑꯗꯨꯗꯤ ꯃꯥꯃ, ꯐꯥꯔꯝꯗꯤ ꯁꯤꯗꯒꯤ ꯈꯔ ꯆꯠꯂꯒ ꯂꯩꯔꯦ꯫ ꯑꯗꯨꯗ ꯐꯥꯔꯝꯗꯨꯗ ꯑꯃꯨꯛ ꯆꯠꯂꯁꯤꯔꯥ, ꯃꯥꯃ?" "ꯍꯣꯏ, ꯍꯣꯏ," ꯍꯥꯏꯔꯒ ꯃꯈꯣꯏ ꯄꯨꯟꯅ ꯆꯠꯃꯤꯟꯅꯔꯝꯃꯤ꯫ ꯁꯣꯝꯗꯅ ꯂꯥꯛꯄꯗ ꯃꯃꯥꯟꯅꯕꯁꯤꯡꯗꯨꯅ ꯄꯥꯎ ꯇꯝꯂꯝꯃꯤ꯫ ꯄꯥꯎ ꯑꯗꯨ ꯇꯥꯕꯗ ꯂꯥꯛꯄ ꯁꯥꯎꯅꯤꯡꯕꯅ ꯃꯩ ꯍꯧꯔꯗꯨꯅ ꯃꯥꯒꯤ ꯃꯅꯥꯛꯇ ꯂꯩꯔꯝꯕ ꯊꯥꯡ ꯑꯗꯨ ꯂꯪꯉꯤ, ꯑꯗꯨꯒ ꯍꯥꯏꯔꯛꯏ, "ꯀꯔꯤ ꯍꯥꯏꯕ? ꯏꯝꯐꯥꯜꯒꯤ ꯏꯔꯨꯖꯅꯤ ꯈꯪꯗꯕ ꯅꯨꯄꯥꯗꯨꯅ ꯃꯥꯃ ꯇꯣꯂꯦꯟꯒ ꯂꯩꯕꯥꯛꯂꯩꯒ ꯃꯥꯒꯤ ꯒꯥꯔꯤꯗꯨꯗ ꯇꯣꯡꯍꯜꯂꯒ ꯃꯣꯏꯒꯤ ꯌꯨꯝ ꯑꯃ ꯍꯣꯡꯒꯅꯤ ꯍꯥꯏꯕꯗꯨꯗ ꯆꯠꯂꯤꯅꯦꯕ꯫ ꯑꯗꯨꯒ ꯀꯩꯒꯤ ꯌꯦꯡꯗꯨꯅ ꯂꯩꯔꯤ? ꯀꯩꯒꯤꯅꯣ? ꯃꯀꯣꯛꯇꯨꯗ ꯎꯈꯣꯛꯅꯔ ꯅꯨꯡꯅꯔ ꯊꯣꯝꯕ ꯌꯥꯗ꯭ꯔꯣ?" ꯑꯊꯤꯅ ꯑꯃꯨꯛ, "ꯀꯗꯥꯏꯗꯒꯤꯅꯣꯗ ꯄꯥꯊꯧ? ꯑꯩꯈꯣꯏ ꯗꯥ ꯊꯣꯏꯕꯁꯨ ꯌꯥꯎꯔꯤ꯫ ꯃꯥ ꯌꯥꯎꯔꯝꯗ꯭ꯔꯗꯤ ꯑꯩꯈꯣꯏꯗꯤ ꯎꯇꯨꯞꯅꯕꯨ ꯊꯣꯝꯃꯒ ꯂꯣꯏꯁꯤꯜꯂꯒꯦꯕꯨ ꯇꯧꯔꯤꯅꯤ꯫ ꯌꯥꯔꯦ, ꯅꯣꯏꯒꯤ ꯋꯥꯔꯦꯝꯗꯣ ꯇꯥꯅꯤꯡꯗꯦ꯫ ꯃꯗꯨꯒꯤ ꯅꯨꯄꯥꯗꯨꯅ ꯑꯩꯒꯤ ꯂꯝꯕꯤꯗ ꯌꯦꯜꯂꯛꯂꯕꯅꯤꯅ ꯃꯄꯨꯟꯁꯤꯗꯣ ꯀꯦꯝꯖꯕ ꯇꯥꯕꯅꯤ꯫ ꯑꯩꯅ ꯍꯧꯖꯤꯛ ꯂꯩꯕꯥꯛꯂꯩꯍꯣꯏꯗ ꯆꯠꯄ ꯐꯪꯗ꯭ꯔꯤꯕꯁꯦ ꯃꯥꯅ ꯁꯦꯜ ꯄꯥꯏꯕ ꯁꯥꯗꯅ ꯃꯤꯒꯤ ꯍꯣꯇꯦꯜꯗꯣ ꯁꯤꯗꯣꯛꯍꯜꯂꯤ ꯅꯠꯇ꯭ꯔꯣ?" ꯑꯇꯩꯗꯨꯁꯨ ꯃꯥꯅꯤ ꯃꯥꯅꯤ ꯍꯥꯏꯅꯔꯛꯏ꯫ ꯑꯗꯨꯒ ꯂꯥꯛꯄꯅ ꯑꯃꯨꯛ ꯃꯈꯥ ꯇꯥꯔꯛꯏ, "ꯅꯠꯇꯦ, ꯃꯥꯅ ꯑꯩꯉꯣꯟꯗ ꯑꯁꯨꯛ ꯌꯥꯝꯅ ꯌꯦꯠꯂꯤꯁꯤꯕꯨ ꯀꯩꯒꯤꯅꯣ? ꯃꯥꯅ ꯑꯇꯩ ꯌꯦꯠꯄꯗ ꯑꯩ ꯀꯩꯝ ꯁꯥꯎꯔꯣꯏꯅꯦ꯫ ꯑꯗꯨꯗꯤ ꯅꯠꯇꯅ ꯑꯩꯒꯤ ꯊꯋꯥꯏꯃꯛꯅꯤ ꯈꯟꯅ ꯃꯥꯅ ꯄꯤꯛꯇ꯭ꯔꯨ ꯄꯤꯛꯏꯉꯩꯗꯒꯤ ꯃꯥꯅ ꯀꯔꯥꯏꯗ ꯀꯔꯤ ꯁꯣꯏꯈꯤꯒꯗꯒꯦꯅ ꯋꯥꯖꯔꯤꯕ ꯑꯩꯒꯤ ꯊꯣꯠ ꯅꯧꯔꯤꯕꯤ ꯂꯩꯕꯥꯛꯂꯩꯕꯨ ꯃꯥꯒꯤ ꯑꯣꯏꯅꯕ ꯍꯣꯠꯅꯕꯗꯤ ꯑꯩꯅ ꯌꯥꯔꯣꯏ, ꯂꯥꯛꯄ ꯑꯩꯅ ꯌꯥꯔꯣꯏ꯫ ꯃꯥꯅ ꯁꯨꯝ ꯁꯨꯝ ꯁ꯭ꯇꯦꯞ ꯂꯥꯡꯈꯠꯂꯛꯇꯨꯅ ꯑꯩꯒꯤ ꯃꯥꯌꯣꯛꯇ ꯊꯕꯛ ꯇꯧꯔꯛꯂꯒꯅ ꯃꯥꯅ ꯇꯧꯖꯕꯒꯤ ꯃꯍꯩ ꯐꯪꯖꯕ ꯇꯥꯕꯅꯤ꯫ ꯂꯩꯕꯥꯛ ꯂꯩ ꯀꯅꯥꯒꯤꯁꯨ ꯅꯠꯇꯦ꯫ ꯃꯥꯗꯤ ꯑꯩ ꯈꯛꯀꯤꯅꯤ꯫" ꯈꯣꯏꯃꯨꯅ ꯑꯃꯨꯛ ꯃꯈꯥ ꯇꯥꯔꯛꯏ, "ꯂꯥꯛꯄ, ꯑꯗꯣ ꯂꯩꯕꯥꯛ ꯂꯩꯍꯣꯏꯗꯤ ꯃꯐꯝꯁꯤꯗ ꯂꯩꯔꯔꯣꯏ꯫ ꯀꯔꯝꯅ ꯂꯩꯕꯥꯛ ꯂꯩꯕꯨ ꯄꯥꯊꯧꯒꯤ ꯈꯨꯠꯇ ꯇꯥꯕ ꯉꯝꯒꯅꯤ?" ꯂꯥꯛꯄ ꯈꯣꯏꯃꯨꯗ ꯉꯛꯅ ꯌꯦꯡꯂꯗꯨꯅ, "ꯍꯣꯏꯅꯦ, ꯃꯣꯏꯅ ꯂꯩꯒꯗꯧꯔꯤꯕ ꯂꯝꯗꯨꯕꯨ ꯀꯗꯥꯏꯗꯅꯤ ꯍꯥꯏꯒꯦ? ꯑꯗꯨꯅꯤ ꯑꯩꯈꯣꯏꯅ ꯈꯪꯗ꯭ꯔꯤꯕꯁꯦ꯫ ꯀꯥꯟꯅꯗꯦ, ꯃꯈꯣꯏꯒꯤ ꯂꯩꯐꯝꯗꯣ ꯈꯪꯗꯕ ꯌꯥꯗꯦ꯫ ꯅꯣꯏ ꯃꯈꯣꯏꯒꯤ ꯇꯨꯡꯗ ꯏꯟꯅꯗꯨꯅ ꯑꯀꯨꯞꯄ ꯄꯥꯎ ꯈꯨꯗꯤꯡꯃꯛ ꯈꯪꯗꯣꯛꯀꯗꯕꯅꯤ꯫ ꯃꯐꯝ ꯑꯗꯨꯕꯨ ꯈꯪꯂꯕꯗꯤ ꯂꯥꯛꯄ ꯑꯩ ꯇꯧꯒꯦ꯫" ꯁꯣꯝꯗꯅ ꯁꯅꯥꯔꯩ ꯃꯆꯥꯕꯨ ꯍꯜꯂꯛꯇꯦ ꯍꯥꯏꯅ ꯃꯁꯥ ꯃꯊꯟꯇ ꯃꯨꯔꯨꯝ ꯃꯨꯔꯨꯝ ꯁꯣꯟꯖꯗꯨꯅ ꯃꯥꯡꯒꯣꯜꯗꯨꯗ ꯆꯠꯇꯨꯅ ꯂꯩꯔꯝꯃꯤ꯫ "ꯍꯟꯗꯛ ꯃꯔꯛꯁꯦ ꯏꯆꯥꯁꯤ ꯀꯔꯤꯅꯣꯃ ꯏꯇꯧ ꯇꯧꯈꯠꯂꯛꯏ꯫ ꯑꯣꯐꯤꯁꯀꯤ ꯊꯕꯛ ꯆꯤꯜꯂꯤꯅ ꯍꯦꯛꯇ ꯅꯨꯃꯤꯠ ꯇꯥꯔꯒ ꯍꯦꯛꯇ ꯍꯟꯖꯤꯜꯂꯛꯏ꯫ ꯅꯠꯇꯦ, ꯍꯟꯗꯛ ꯃꯔꯛ ꯃꯥꯒꯤ ꯃꯑꯣꯡꯁꯦ ꯑꯩ ꯆꯤꯡꯅꯗꯕ ꯉꯝꯗꯦ꯫ ꯃꯣꯏ ꯄꯥꯕꯨꯡꯗꯨꯁꯨ ꯊꯕꯛ ꯆꯠꯂꯤꯅꯦꯅ ꯅꯨꯃꯤꯠ ꯇꯥꯔꯒꯅꯦ ꯍꯜꯂꯛꯂꯤꯕ꯫ ꯌꯨꯝꯁꯤꯗ ꯑꯩ ꯏꯇꯣꯝꯇ ꯂꯩꯍꯧꯔꯤꯅꯦ ꯍꯥꯏꯕ ꯈꯪꯉꯤꯅꯦꯕ꯫ ꯏꯆꯥ ꯍꯦꯂꯦꯅꯥꯅ ꯌꯨꯝꯗ ꯂꯩꯔꯤꯉꯩꯗꯗꯤ ꯏꯊꯟꯇ ꯂꯩꯕꯒꯤ ꯑꯋꯥꯕꯁꯤ ꯈꯪꯂꯝꯗꯕꯅꯤ꯫ ꯍꯧꯖꯤꯛꯇꯤ ꯏꯆꯥꯗꯨꯁꯨ ꯍꯣꯁꯇꯦꯜ ꯆꯪꯈ꯭ꯔꯕꯅꯤꯅ ꯏꯇꯣꯝꯇ ꯉꯥꯏꯔꯦꯗꯅꯁꯦ꯫" ꯑꯁꯨꯝꯅ ꯈꯜꯂꯤꯉꯩ ꯇꯥꯟꯖꯥꯗꯨꯗ ꯏꯕꯣꯍꯜꯁꯨ ꯂꯥꯛꯏ꯫ ꯁꯅꯥꯔꯩꯅ ꯂꯩꯔꯝꯂꯤꯕ ꯐꯤꯕꯝꯗꯨ ꯎꯕꯗ ꯏꯕꯣꯍꯜꯅ ꯍꯥꯏꯔꯛꯏ, "ꯅꯪꯅ ꯃꯥꯡꯒꯣꯜꯁꯤꯗ ꯍꯪꯒꯠ ꯍꯟꯗꯥ ꯆꯠꯇꯅ ꯂꯩꯔꯝꯃꯤꯁꯤꯕꯨ ꯀꯩꯗꯧꯔꯒꯦ ꯅꯪꯕꯨ? ꯅꯆꯥꯅꯨꯄꯤ ꯂꯩꯇꯕꯁꯤꯗ ꯋꯥꯈꯜꯒ ꯅꯨꯡꯉꯥꯏꯇꯅ ꯇꯧꯔꯤꯔꯥ ꯑꯃꯨꯛ ꯅꯪꯒꯤ ꯍꯧꯅꯕꯤꯗꯣ?" ꯁꯅꯥꯔꯩ ꯏꯕꯣꯍꯜꯗ ꯑꯍꯣꯏꯅ ꯑꯗꯨꯝ ꯑꯣꯟꯁꯤꯜꯂꯛꯇꯨꯅ, "ꯃꯣꯏ ꯄꯥꯕꯨꯡ, ꯅꯆꯥꯅꯨꯄꯤꯒꯤ ꯋꯥꯒ ꯂꯥꯏꯔꯤ꯫ ꯅꯆꯥꯅꯨꯄꯥꯁꯤꯅ ꯇꯧꯔꯤꯁꯤꯕꯨ ꯀꯔꯤꯅꯣ ꯍꯥꯏꯕ ꯑꯩ ꯈꯪꯗꯦ꯫" "ꯅꯠꯇꯦ, ꯅꯆꯥꯅꯨꯄꯥꯅꯕꯨ ꯀꯩꯗꯧꯔꯒꯦ ꯅꯪꯅ ꯍꯥꯏꯔꯤꯁꯤꯕꯨ? ꯌꯦꯡꯉꯨ, ꯉꯔꯥꯡ ꯅꯨꯡꯗꯥꯡꯁꯨ ꯃꯊꯟꯇ ꯄꯪꯅꯣꯛꯇ ꯅꯣꯛꯇꯅ ꯂꯩ꯫ ꯑꯣꯐꯤꯁꯁꯤꯅ ꯑꯣꯐꯤꯁ ꯃꯇꯝꯗꯒꯤ ꯍꯦꯟꯅ ꯊꯦꯡꯅ ꯊꯦꯡꯅ ꯍꯜꯂꯛꯂꯤꯕ꯫ ꯅꯠꯇꯦ ꯃꯣꯏ ꯄꯥꯕꯨꯡ, ꯅꯆꯥꯅꯨꯄꯥꯁꯤꯕꯨ ꯑꯇꯣꯞꯄ ꯅꯨꯄꯤꯒ ꯀꯣꯏꯔꯕ ꯖꯥꯠꯂꯕ? ꯑꯩ ꯃꯥꯒꯤ ꯃꯑꯣꯡꯁꯦ ꯆꯤꯡꯅꯗꯕ ꯉꯝꯗꯦ꯫" "ꯑꯦ, ꯑꯣꯏꯔꯣꯏꯗꯕ ꯋꯥꯈꯜꯗ ꯋꯥꯈꯜ ꯊꯥꯗꯗꯅ ꯂꯩꯔꯅꯨ꯫ ꯀꯥꯟꯅꯗꯕꯗ ꯍꯧꯖꯤꯛꯄꯨ ꯃꯥꯅ ꯂꯥꯡꯐꯥꯡ ꯇꯧꯕꯒꯤ ꯃꯇꯝꯂꯥ? ꯅꯆꯥꯅꯨꯄꯥꯗꯣ ꯑꯩ ꯃꯨꯟꯅ ꯈꯪꯏ꯫ ꯃꯥꯅ ꯑꯗꯨꯝꯅ ꯇꯧꯒꯗꯕ ꯅꯠꯇꯦ꯫ ꯃꯃꯥ ꯃꯄꯥꯒꯤ ꯏꯖꯠ ꯂꯩꯈꯥ ꯇꯥꯍꯟꯒꯗꯕ ꯏꯆꯥ ꯅꯠꯇꯦꯅꯦ ꯃꯃꯥ ꯅꯪꯕꯣ꯫ ꯁꯣꯝꯗꯅ ꯂꯩꯁꯅꯥ ꯍꯦꯛ ꯊꯣꯛꯂꯛꯄꯒ ꯃꯥꯒ ꯂꯨꯍꯣꯡꯅꯕ ꯋꯥ ꯂꯣꯏꯁꯤꯟꯗꯨꯅ ꯂꯩꯔꯕꯁꯤꯗ ꯀꯔꯥꯏꯗꯒꯤ ꯃꯐꯩꯅꯣꯕ ꯅꯪꯅ ꯈꯜꯂꯛꯏꯗꯨꯕꯨ? ꯀꯥꯟꯅꯗꯦ, ꯀꯥꯟꯅꯗꯦ꯫ ꯏꯃꯨꯡꯗ ꯆꯪꯂꯛꯎ, ꯋꯥ ꯈꯔ ꯇꯥꯟꯅꯗꯧ ꯂꯩ꯫" ꯍꯥꯏꯔꯒ ꯏꯕꯣꯍꯜ ꯉꯥꯡꯅ ꯉꯥꯡꯅ ꯆꯪꯈꯤ꯫ ꯁꯅꯥꯔꯩꯁꯨ ꯃꯆꯤꯟꯗ, "ꯍꯌꯦꯡꯋꯥꯏ ꯐꯠꯇ ꯅꯨꯡꯗ ꯊꯣꯛꯑꯒ ꯇꯥꯏꯅꯗꯣꯏꯁꯦ ꯃꯃꯥ ꯑꯩꯉꯣꯟꯗ ꯈꯛꯇꯅꯤ꯫ ꯃꯃꯥ ꯑꯩꯅ ꯆꯦꯛꯁꯤꯟꯗꯕꯒꯤꯅꯦꯅ" ꯍꯥꯏꯔꯒ ꯁꯅꯥꯔꯩꯁꯨ ꯆꯪꯈꯤꯔꯝꯃꯤ꯫ ꯑꯁꯨꯝꯅ ꯅꯨꯃꯤꯠ ꯑꯗꯨ ꯑꯁꯨꯝ ꯍꯧꯈꯤꯔꯝꯃꯤ꯫ ꯃꯊꯪꯒꯤ ꯅꯨꯃꯤꯠꯅꯤ꯫ ꯅꯤꯡꯊꯧꯕ ꯉꯁꯤꯗꯤ ꯌꯥꯝꯅ ꯏꯀꯥꯏꯅ ꯂꯩꯕꯥꯛꯂꯩꯍꯣꯏꯗ ꯃꯊꯟꯇ ꯂꯥꯛꯂꯝꯃꯤ꯫ ꯅꯤꯡꯊꯧꯕꯁꯨ ꯁꯨꯃꯥꯡꯗꯒꯤ "ꯃꯥꯃꯥ! ꯃꯥꯃꯥ!" ꯍꯥꯏꯅ ꯀꯧꯏ꯫ ꯑꯗꯨꯕꯨ ꯂꯩꯕꯥꯛꯂꯩ ꯑꯣꯏꯅ ꯊꯣꯛꯂꯛꯇꯨꯅ ꯂꯩꯕꯥꯛꯂꯩꯅ ꯍꯥꯏꯔꯛꯏ, "ꯃꯥꯃꯗꯤ ꯂꯩꯇꯤꯌꯦ꯫" "ꯑꯣ, ꯑꯗꯨꯕꯨꯗꯤ ꯀꯩꯁꯨ ꯀꯥꯏꯗꯦꯗ, ꯅꯪꯕꯨ ꯂꯩꯔꯗꯤ꯫" "ꯀꯩ ꯍꯥꯏꯕ?" "ꯀꯩꯝ ꯍꯥꯏꯗꯦꯗ꯫ ꯑꯗꯨ ꯂꯩꯕꯥꯛꯂꯩ, ꯑꯩ ꯀꯩꯅꯣꯝꯃ ꯍꯥꯏꯒꯦ, ꯅꯪ ꯁꯥꯎꯒꯗ꯭ꯔꯥ?" "ꯀꯩꯒꯤ ꯁꯥꯎꯗꯣꯏꯅꯣ? ꯀꯩ ꯋꯥꯅꯣ ꯍꯥꯏꯔꯛꯑꯣ꯫" ꯅꯤꯡꯊꯧꯕ ꯉꯁꯤꯗꯤ ꯃꯁꯥꯗꯣ ꯏꯊꯛ ꯊꯛꯀꯠꯅ, ꯏꯄꯥ ꯄꯥꯈꯠꯅ, ꯃꯃꯥꯏꯗꯣ ꯈꯔ ꯉꯥꯡꯁꯤꯜꯂꯛꯂꯝꯃꯤ꯫ ꯑꯗꯨꯒ ꯂꯂꯠ ꯇꯧꯅ ꯍꯥꯏꯔꯛꯏ, "ꯑꯩꯒꯤꯁꯦ, ꯅꯪꯉꯣꯟꯗ ꯋꯥ ꯍꯥꯏꯒꯦꯅ ꯇꯧꯔꯤꯁꯦ ꯌꯥꯝꯅ ꯀꯨꯏꯔꯕꯅꯦ꯫ ꯍꯦꯛ ꯍꯥꯏꯔꯨꯔꯒ ꯅꯪꯅ ꯑꯩꯕꯨ ꯂꯥꯟꯅ ꯈꯟꯒꯗ꯭ꯔꯅ꯫" "ꯑꯗꯨꯕꯨ ꯀꯩ ꯋꯥꯅꯣꯕ? ꯍꯥꯏꯗꯦ ꯁꯨꯛꯍꯥꯏ ꯍꯥꯏꯗꯦ꯫" "ꯑꯗꯨꯕꯨꯔꯣ, ꯑꯩꯅ ꯅꯪꯕꯨ ꯅꯨꯡꯁꯤ꯫ ꯇꯁꯦꯡꯅ ꯑꯩ ꯅꯪꯕꯨ ꯊꯃꯣꯏ ꯁꯦꯡꯅ ꯅꯨꯡꯁꯤ꯫" ꯅꯤꯡꯊꯧꯕꯒꯤ ꯋꯥꯗꯨꯗ ꯂꯩꯕꯥꯛꯂꯩ ꯈꯪꯍꯧꯗꯦ꯫ ꯁꯥꯎꯅꯤꯡꯂꯗꯨꯅ ꯅꯤꯡꯊꯧꯕꯒꯤ ꯃꯥꯏꯗ ꯑꯀꯟꯕ ꯁꯥꯐꯨꯒ ꯌꯥꯎꯅ ꯈꯨꯕꯥꯛꯅ ꯊꯥꯔꯝꯃꯤ꯫ ꯅꯤꯡꯊꯧꯕꯁꯨ ꯈꯪꯍꯧꯗꯦ꯫ ꯇꯨꯝꯂꯝꯕꯗꯒꯤ ꯈꯪꯍꯧꯗꯅ ꯐꯨꯛ ꯍꯧꯒꯠꯂꯛꯏ꯫ ꯑꯗꯨꯒ ꯍꯧꯖꯤꯛꯀꯤ ꯃꯪꯂꯥꯟ ꯑꯗꯨ ꯅꯤꯡꯁꯤꯡꯗꯨꯅ ꯃꯃꯥꯏꯗꯨ ꯅꯥꯟꯗꯨꯅ ꯃꯊꯟꯇ ꯁꯣꯟꯖꯩ꯫ "ꯀꯩꯅꯣꯅꯦ, ꯍꯟꯗꯛ ꯑꯩꯒꯤ ꯃꯪꯁꯤꯗ ꯇꯧꯔꯤꯁꯤꯕꯣ? ꯑꯩꯒꯤ ꯃꯪꯂꯥꯟ ꯈꯨꯗꯤꯡ ꯂꯩꯕꯥꯛꯂꯩꯁꯤꯅ ꯂꯥꯛꯂꯤꯁꯤꯕꯣ? ꯉꯁꯤꯅ ꯃꯥꯅ ꯑꯩꯒꯤ ꯃꯥꯏꯗ ꯈꯨꯕꯥꯛꯅ ꯑꯃꯨꯛ ꯊꯥꯔꯝꯃꯤꯅꯦ ꯇꯧꯔꯤꯁꯦ꯫" ꯅꯤꯡꯊꯧꯕ ꯑꯃꯨꯛ ꯃꯊꯟꯇ ꯃꯣꯃꯣꯟ ꯅꯣꯛꯆꯗꯨꯅ, "ꯈꯪꯗꯦ, ꯍꯟꯗꯛꯇꯤ ꯃꯪꯈꯛꯀꯤ ꯋꯥ ꯅꯠꯇꯦ꯫ ꯑꯩꯁꯦ ꯍꯥꯟꯅꯒꯤ ꯅꯤꯡꯊꯧꯕꯗꯨ ꯑꯣꯏꯗ꯭ꯔꯕꯒꯨꯝ ꯇꯧꯏ꯫" ꯑꯁꯨꯝꯅ ꯈꯜꯂꯤꯉꯩ ꯇꯥꯟꯖꯥꯗꯨꯗ ꯃꯦꯁꯦꯖ ꯂꯥꯛꯄꯒꯤ ꯅꯣꯇꯤꯐꯤꯀꯦꯁꯟ ꯑꯃ ꯂꯥꯛꯏ꯫ ꯅꯤꯡꯊꯧꯕ ꯃꯆꯤꯟꯗ ꯑꯃꯨꯛ ꯁꯣꯜꯂꯤ꯫ "ꯃꯤꯅ ꯋꯥꯈꯜ ꯁꯥꯒꯠꯂꯤꯉꯩꯁꯤꯗ ꯀꯅꯥꯅꯣ ꯑꯃꯨꯛ ꯌꯦꯠꯂꯤꯁꯤꯕꯣ?" ꯅꯤꯡꯊꯧꯕ ꯉꯛꯅ, "ꯑꯁ, ꯂꯩꯁꯅꯥꯅꯤꯅꯦ꯫" ꯅꯤꯡꯊꯧꯕ ꯑꯃꯨꯛ ꯋꯥꯈꯜ ꯇꯧꯏ꯫ "ꯑꯩꯅ ꯇꯧꯔꯤꯁꯤꯕꯨ ꯂꯩꯁꯅꯥꯗ ꯏꯔꯥꯜ ꯂꯪꯖꯟꯕꯒ ꯆꯞ ꯃꯥꯟꯅꯔꯕ꯭ꯔꯥ ꯈꯪꯗꯦ꯫ ꯃꯥꯁꯨ ꯑꯗꯨꯛ ꯍꯥꯡꯅ ꯐꯠꯇꯕ ꯅꯨꯄꯤꯗꯤ ꯅꯠꯇꯦ꯫ ꯃꯁꯛꯁꯨ ꯑꯗꯨꯝ ꯐꯖꯩ꯫ ꯑꯗꯨꯒ ꯍꯧꯖꯤꯛ ꯐꯥꯎꯕ ꯑꯩꯒꯤ ꯃꯐꯝꯗ ꯃꯥꯒꯤ ꯃꯐꯝ ꯂꯩꯇ꯭ꯔꯤꯕꯁꯤꯅꯤ ꯑꯩꯅ ꯉꯛꯏꯕ꯫ ꯑꯩꯅ ꯇꯨꯃꯤꯟꯅ ꯂꯩꯁꯤꯜꯂꯒ ꯃꯉꯣꯟꯗ ꯍꯌꯦꯡꯋꯥꯏ ꯃꯥꯅ ꯑꯩꯕꯨ ꯑꯁꯨꯛꯀꯤ ꯃꯇꯤꯛ ꯋꯥꯔꯧꯈꯤꯒꯗꯕꯗꯣ꯫ ꯑꯗꯨꯒ ꯑꯩꯅ ꯂꯩꯕꯥꯛꯂꯩꯁꯦ ꯑꯩꯅ ꯅꯨꯡꯁꯤꯔꯛꯂꯕ ꯃꯇꯝꯗ, ꯑꯩꯅ ꯏꯃꯥ ꯄꯥꯕꯨꯡꯗ ꯍꯥꯏꯔꯨꯕ ꯃꯇꯝꯗꯅ, ꯏꯃꯥ ꯄꯥꯕꯨꯡꯅ ꯑꯃꯨꯛ ꯂꯩꯕꯥꯛꯂꯩꯕꯨ ꯄꯥꯝꯗꯗꯨꯅ ꯃꯥꯕꯨ ꯇꯥꯊꯤꯗ ꯑꯣꯏꯅ ꯇꯧꯕꯤꯔꯒꯅ ꯀꯝꯗꯧꯕ? ꯄꯨꯝꯅꯃꯛꯁꯤ ꯑꯣꯏꯗꯨꯅꯁꯨ ꯑꯩꯒꯤ ꯊꯃꯣꯏꯒꯤ ꯈꯣꯡꯖꯦꯜꯅꯗꯤ ꯍꯥꯏꯔꯤ, ꯂꯩꯕꯥꯛꯂꯩꯕꯨ ꯑꯩꯒꯤ ꯅꯨꯡꯁꯤꯖꯕ, ꯑꯩꯒꯤ ꯄꯨꯟꯁꯤꯒꯤ ꯈꯣꯡꯂꯣꯏꯅꯤ ꯍꯥꯏꯅ꯫ ꯑꯩ ꯅꯨꯄꯥꯅꯤ꯫ ꯑꯩ ꯍꯧꯖꯤꯛ ꯐꯥꯎꯕ ꯀꯅꯥꯝꯇꯗ ꯑꯣꯏꯗꯕ ꯅꯝꯊꯥꯛ ꯇꯧꯔꯛꯇ꯭ꯔꯤ, ꯇꯧꯁꯨ ꯇꯧꯔꯣꯏ꯫ ꯑꯩ ꯃꯇꯥꯡ ꯆꯥꯕꯗ ꯂꯩꯁꯅꯥꯗ ꯑꯩꯒꯤ ꯑꯁꯦꯡꯕ ꯋꯥꯁꯦ ꯃꯉꯣꯟꯗ ꯍꯥꯏꯔꯒꯦ꯫ ꯍꯧꯖꯤꯛꯃꯛ ꯑꯩꯈꯣꯏ ꯑꯅꯤ ꯂꯧꯅ ꯂꯩꯅꯕ ꯅꯠꯇ꯭ꯔꯤꯕꯅꯤꯅ ꯀꯩꯁꯨ ꯀꯥꯏꯗꯦꯗ꯫ ꯃꯥꯒ ꯑꯩꯒ ꯍꯥꯟꯅ ꯈꯪꯅꯕꯁꯨ ꯅꯠꯇꯦ, ꯁꯨꯞꯅꯇꯒꯤ ꯃꯣꯏ ꯐꯦꯃꯤꯂꯤꯒ ꯑꯩꯈꯣꯏ ꯐꯦꯃꯤꯂꯤꯒ ꯍꯥꯟꯅ ꯈꯪꯅ ꯆꯥꯟꯅꯔꯛꯄ ꯈꯛꯇꯅꯤ꯫ ꯑꯁꯨꯝꯅ ꯈꯜꯂꯤꯉꯩ ꯇꯥꯟꯖꯥꯗꯨꯗ ꯁꯅꯥꯔꯩ ꯆꯪꯂꯛꯇꯨꯅ ꯃꯆꯥꯅ ꯃꯪꯗꯨꯅ ꯂꯩꯔꯝꯕꯗꯨ ꯎꯕꯗ ꯍꯥꯏꯔꯛꯏ, "ꯍꯩꯃꯥ, ꯅꯪꯗꯤ ꯍꯧꯖꯤꯛ ꯐꯥꯎ ꯀꯩꯗꯧꯔꯤꯕ? ꯅꯄꯥ ꯐꯥꯎꯕ ꯊꯕꯛ ꯆꯠꯅꯦꯅ ꯏꯔꯨ ꯃꯥꯏꯊꯖꯕ ꯐꯥꯎꯕ ꯂꯣꯏꯍꯧꯔꯤ꯫ ꯅꯪꯅ ꯁꯤꯗ ꯃꯪꯗꯨꯅ ꯂꯩꯔꯝꯃꯤꯁꯤꯕꯨ ꯅꯪꯕꯨ ꯑꯣꯐꯤꯁꯀ ꯆꯠꯂꯔꯣꯏꯗ꯭ꯔꯣ?" "ꯆꯠꯇꯣꯏꯅꯦ ꯏꯃꯥ꯫ ꯍꯟꯗꯛꯇꯤ ꯃꯦꯀꯞꯁꯦ ꯄꯥꯛ ꯊꯣꯛꯎ ꯌꯥꯗꯕ ꯑꯗꯨꯒꯤꯅꯦ ꯏꯃꯥ꯫ ꯐꯔꯦ, ꯑꯩ ꯍꯧꯒꯠꯂꯒꯦ꯫ ꯑꯩ ꯐꯤꯔꯣꯜꯁꯤꯡꯗꯣ ꯏꯃꯥꯅ ꯑꯃꯨꯛꯇ ꯄꯨꯊꯣꯛꯇꯨꯅ ꯊꯝꯕꯤꯔꯝꯃꯣ꯫" ꯍꯥꯏꯔꯒ ꯅꯤꯡꯊꯧꯕ ꯊꯣꯛꯈꯤꯔꯝꯃꯤ꯫ ꯃꯆꯥꯅ ꯊꯣꯛꯈꯤꯕꯒ ꯁꯅꯥꯔꯩ ꯃꯆꯤꯟꯗ ꯁꯣꯜꯍꯧꯏ꯫ "ꯃꯁꯤꯗ ꯈꯔ ꯊꯨꯅ ꯏꯆꯥ ꯂꯩꯁꯅꯥ ꯍꯦꯛ ꯊꯣꯛꯂꯛꯄꯒ ꯂꯨꯍꯣꯡꯊꯣꯛꯄꯤꯗ꯭ꯔꯗꯤ ꯌꯥꯔꯔꯣꯏ꯫ ꯃꯁꯤ ꯍꯟꯗꯛ ꯃꯔꯛꯁꯤ ꯀꯩꯅꯣꯝꯃ ꯏꯇꯧ ꯇꯧꯔꯤ꯫" ꯁꯣꯝꯗꯅ ꯇꯣꯂꯦꯟ, ꯂꯩꯕꯥꯛꯂꯩ ꯋꯥꯔꯤ ꯀꯌꯥ ꯁꯥꯟꯅꯔꯤ꯫ ꯇꯣꯂꯦꯟꯅ ꯍꯥꯏꯔꯛꯏ, "ꯂꯩꯕꯥꯛꯂꯩ, ꯌꯥꯔꯤꯃꯈꯩ ꯊꯕꯛ ꯃꯌꯥꯝꯁꯦ ꯉꯁꯤ ꯂꯣꯏꯁꯤꯟꯅꯕ ꯇꯧꯁꯤ꯫ ꯃꯣꯏꯅꯗꯤ ꯉꯁꯤ ꯂꯥꯛꯂꯕꯁꯨ ꯌꯥꯔꯦ ꯍꯥꯏꯕꯅꯤ꯫ ꯑꯗꯨꯕꯨ ꯌꯨꯝꯁꯤ ꯏꯆꯥꯏ ꯆꯥꯏꯅ ꯊꯝꯂꯝꯂꯒ ꯏꯄꯥ ꯏꯆꯥꯅ ꯀꯔꯝꯅ ꯆꯠꯀꯅꯤ? ꯃꯥꯃꯅ ꯑꯌꯥꯝꯕ ꯍꯤꯡꯒꯣꯜꯒꯤ ꯁꯔꯨꯛꯀ ꯁꯨꯃꯥꯡ ꯊꯦꯂꯣꯡꯒꯗꯤ ꯂꯣꯏꯁꯤꯟꯕꯗꯤ ꯂꯣꯏꯔꯕꯅꯤ꯫ ꯅꯪꯒꯤ ꯃꯀꯨꯞ ꯃꯇꯥ ꯑꯣꯏꯕ ꯊꯕꯛꯁꯨ ꯉꯁꯤ ꯅꯨꯃꯤꯠꯇ ꯂꯣꯏꯁꯤꯟꯅꯕ ꯇꯧꯔꯣ꯫ ꯌꯥꯔꯗꯤ ꯍꯌꯦꯡꯃꯛ ꯆꯠꯅꯕ꯫ ꯍꯌꯦꯡꯁꯦ ꯅꯨꯃꯤꯠꯁꯨ ꯐꯩ꯫ ꯑꯗꯨ ꯉꯥꯏꯈꯣ, ꯉꯔꯥꯡ ꯏꯕꯨꯡꯉꯣ ꯅꯤꯡꯊꯧꯕꯅ ꯅꯪꯉꯣꯟꯗ ꯍꯥꯏꯔꯝꯃꯤꯗꯨꯕꯨ ꯀꯩ ꯍꯥꯏꯔꯤꯅꯣꯅꯦ?" "ꯀꯩꯁꯨ ꯍꯥꯏꯗꯦꯗ꯫ ꯑꯩꯈꯣꯏꯒꯤ ꯑꯋꯥꯠ ꯑꯄꯥ ꯅꯨꯡꯉꯥꯏꯇꯕ ꯀꯌꯥ ꯂꯩꯔꯁꯨ ꯄꯥꯎ ꯍꯥꯏꯔꯛꯑꯣ ꯍꯥꯏꯔꯛꯄꯅꯤꯗ꯫ ꯑꯗꯨꯗ ꯑꯩꯗꯤ ꯐꯣꯟ ꯄꯥꯏꯕ꯭ꯔꯥ ꯍꯪꯉꯛꯄ꯫ ꯑꯗꯨꯗ ꯑꯩꯗꯤ ꯄꯥꯏꯗꯦ ꯍꯥꯏꯕꯅꯤꯗ꯫" ꯇꯣꯂꯦꯟ ꯂꯩꯕꯥꯛꯂꯩꯒꯤ ꯋꯥꯗꯨꯗ ꯋꯥꯈꯜ ꯁꯥꯒꯠꯆꯗꯨꯅ ꯃꯥꯅ ꯂꯣꯏꯅ ꯈꯪꯉꯦ ꯃꯇꯥꯒꯨꯝ ꯍꯥꯏꯐꯦꯠ ꯅꯣꯛꯂꯗꯨꯅ, "ꯁꯣꯏꯗ꯭ꯔꯦ, ꯁꯣꯏꯗ꯭ꯔꯦ꯫ ꯃꯥꯃꯅ ꯍꯥꯏꯔꯤꯗꯨꯅꯤ꯫ ꯅꯨꯄꯥ ꯑꯃꯒꯤ ꯋꯥꯈꯜ ꯄꯨꯛꯅꯤꯡ ꯑꯩꯈꯣꯏꯁꯨ ꯀꯥꯜꯂꯛꯄ ꯅꯠꯇꯦꯅꯦ꯫ ꯃꯥꯅꯕꯨ ꯑꯩꯒꯤ ꯏꯃꯥ ꯀꯥꯗꯨ ꯑꯣꯏꯔꯕꯗꯤ ꯑꯩꯈꯣꯏꯒꯤꯗꯤ ꯃꯅꯤ ꯃꯨꯛꯇꯥ ꯐꯪꯖꯕꯒ ꯆꯞ ꯃꯥꯟꯅꯗꯧꯔꯤꯕꯅꯤꯅꯦ꯫ ꯃꯥꯃꯁꯨ ꯈꯨꯌꯥ ꯇꯨꯁꯤꯅ ꯁꯤꯕ ꯉꯝꯒꯗꯧꯔꯤꯕꯅꯤꯅꯦ꯫ ꯑꯗꯨꯒ ꯑꯩꯈꯣꯏ ꯂꯩꯀꯥꯏꯒꯤ ꯂꯥꯛꯄ ꯍꯥꯏꯕ ꯅꯨꯄꯥꯁꯤ, ꯑꯁꯤꯒꯤ ꯈꯨꯠꯇ ꯏꯆꯥꯁꯤ ꯇꯥꯈꯤꯒꯗ꯭ꯔꯅ ꯈꯟꯕꯗ ꯃꯥꯃ ꯑꯍꯤꯡꯒ ꯇꯨꯝꯕ ꯌꯥꯕ ꯅꯠꯇꯦꯅꯦ꯫ ꯃꯥꯃ, ꯀꯩꯁꯨ ꯈꯜꯂꯨꯅꯨꯗ꯫ ꯑꯩꯅ ꯋꯥꯔꯤꯕꯗꯤ ꯗꯥ ꯅꯤꯡꯊꯧꯕꯅꯗꯤ ꯍꯧꯖꯤꯛ ꯐꯥꯎꯕ ꯑꯩꯈꯣꯏꯒꯤ ꯇꯧꯕꯤꯔꯤꯕ ꯃꯌꯥꯝꯁꯦ, ꯑꯁꯤꯒꯤ ꯂꯃꯟꯁꯦ ꯑꯩꯈꯣꯏꯅ ꯀꯔꯝꯅ ꯁꯤꯡꯕ ꯉꯝꯒꯗꯒꯦ ꯍꯥꯏꯕꯁꯤꯅꯤ꯫ ꯇꯣꯂꯦꯟ ꯂꯩꯕꯥꯛꯂꯩꯒꯤ ꯋꯥꯗꯨ ꯊꯧꯁꯥꯗꯅ ꯐꯥꯒꯤ ꯇꯥꯊꯣꯔꯛꯇꯨꯅ, "ꯑꯗꯨꯒꯤꯗꯤ ꯊꯣꯏꯅ ꯋꯥꯔꯨꯅꯨꯗ ꯏꯆꯥꯁꯤꯗꯤ꯫ ꯏꯆꯥꯅ ꯃꯣꯏꯒꯤ ꯏꯃꯨꯡꯒꯤ ꯃꯧ ꯑꯣꯏꯔꯀꯥꯟꯗ ꯂꯃꯟ ꯁꯤꯡꯕ ꯁꯛꯂꯒ ꯂꯣꯏꯔꯦꯗꯅ꯫" ꯂꯩꯕꯥꯛꯂꯩ ꯃꯣꯏ ꯃꯥꯃꯒꯤ ꯋꯥꯗꯨ ꯑꯣꯏꯔꯣꯏ ꯍꯥꯏꯕ ꯃꯇꯥꯒꯨꯝ ꯍꯥꯏꯔꯛꯏ꯫ ꯃꯥꯃ, ꯃꯥꯃꯅ ꯍꯦꯛꯇ ꯚꯥꯞꯁꯤ ꯐꯖꯤꯜꯂꯤ꯫ ꯑꯩꯈꯣꯏꯒꯨꯝꯕꯤ ꯄꯨ ꯄꯥꯡ ꯁꯨꯗꯕꯤ, ꯀꯔꯤꯁꯨ ꯑꯣꯏꯗꯕꯤ ꯑꯩꯈꯣꯏꯕꯨ ꯃꯣꯏ ꯄꯩꯁꯥ ꯄꯥꯏꯕ ꯏꯃꯨꯡꯒꯤ ꯃꯆꯥꯅ ꯄꯥꯝꯕꯤꯒꯗꯕ ꯅꯠꯇꯦ꯫ ꯃꯥꯃ, ꯑꯩꯕꯨ ꯃꯆꯜꯃꯛꯅꯤ ꯈꯟꯕꯅꯤ꯫ ꯃꯥꯃꯅ ꯈꯪꯗꯦ ꯈꯪꯗꯅ ꯄꯉꯥꯡꯗ ꯉꯥꯡꯉꯤ꯫ ꯍꯥꯏꯔꯒ ꯂꯩꯕꯥꯛꯂꯩ ꯏꯃꯨꯡꯗ ꯆꯪꯈꯤꯔꯝꯃꯤ꯫ ꯑꯗꯨꯒ ꯇꯣꯂꯦꯟꯗꯤ ꯃꯄꯥꯜꯗ ꯉꯥꯡ ꯉꯥꯡꯗꯨꯅ ꯂꯩꯍꯧꯏ꯫ "ꯅꯣꯏꯗꯒꯤ ꯑꯩꯈꯣꯏꯅ ꯍꯦꯟꯅ ꯈꯪꯂꯤꯕꯅꯤꯅꯦ꯫ ꯌꯦꯡꯉꯨ, ꯌꯦꯡꯉꯨ, ꯃꯥꯃꯅ ꯍꯥꯏꯔꯤꯕꯁꯤ ꯇꯥꯗ꯭ꯔꯕ? ꯌꯦꯡꯉꯨ꯫" ꯁꯣꯝꯗꯅ ꯊꯣꯏꯕꯒ ꯅꯤꯡꯊꯧꯕꯒ ꯋꯥꯔꯤ ꯁꯥꯟꯅꯔꯝꯃꯤ꯫ ꯊꯣꯏꯕꯅ, "ꯑꯩꯗꯤ ꯁꯥꯔꯅ ꯍꯥꯏꯔꯤꯕ ꯋꯥꯁꯦ ꯑꯐꯕ ꯑꯣꯏꯅꯤ ꯍꯥꯏꯕ ꯊꯥꯖꯗꯦ꯫ ꯍꯣꯏ, ꯅꯪꯅ ꯂꯩꯕꯥꯛꯂꯩꯍꯣꯏꯒꯤ ꯇꯧꯕꯤꯔꯤꯕꯁꯤꯡ ꯑꯁꯤꯕꯨꯗꯤ ꯀꯔꯤꯁꯨ ꯀꯥꯏꯗꯦ꯫ ꯑꯗꯣ ꯅꯪꯅ ꯍꯧꯖꯤꯛ ꯈꯜꯂꯛꯂꯤꯕ ꯋꯥꯈꯜ, ꯊꯥꯡꯂꯛꯂꯤꯕ ꯈꯣꯡꯊꯥꯡꯁꯦ ꯑꯩ ꯑꯐꯕ ꯑꯣꯏꯅꯤ ꯍꯥꯏꯕ ꯊꯥꯖꯗꯦ꯫ ꯃꯤꯒꯤ ꯃꯆꯥꯒꯤ ꯄꯨꯟꯁꯤꯕꯨ ꯅꯪꯅ ꯇꯔꯥꯏꯅ ꯈꯜꯂꯤꯕ, ꯃꯣꯏꯒꯤꯁꯨ ꯑꯍꯜ ꯂꯃꯟ, ꯁꯥꯒꯩ ꯖꯥꯠ ꯂꯩꯔꯤꯕꯅꯤ꯫ ꯃꯈꯣꯏꯅ ꯏꯀꯥꯏꯕ ꯅꯪꯒꯗꯕ ꯃꯌꯥꯝꯗꯣ ꯅꯪ ꯑꯃꯨꯛꯇꯗꯤ ꯈꯜꯂꯨ꯫ ꯂꯩꯁꯅꯥꯁꯨ ꯅꯨꯄꯤ ꯑꯣꯏꯕꯤꯒꯤ ꯑꯋꯥꯠꯄ ꯑꯝꯇ ꯂꯩꯕ ꯅꯨꯄꯤ ꯅꯠꯇꯦ꯫ ꯃꯁꯤꯗ ꯅꯪꯅ ꯄꯥꯝꯗꯦ ꯍꯥꯏꯁꯤꯕꯨ? ꯅꯠꯇꯦ, ꯅꯪꯕꯨ ꯀꯣꯛꯇꯨꯕꯨ ꯅꯠ ꯀꯣꯝꯂꯕ ꯖꯥꯠꯂꯕ? ꯐꯔꯦꯅꯦ, ꯅꯪꯅ ꯂꯩꯕꯥꯛꯂꯩꯁꯦ ꯅꯨꯡꯁꯤꯔꯦ, ꯅꯪꯅ ꯄꯥꯝꯖꯕ ꯅꯨꯄꯤ ꯍꯥꯏꯕꯗꯨ ꯑꯣꯏꯔꯦ꯫ ꯂꯩꯕꯥꯛꯂꯩꯅꯁꯨ ꯌꯥꯔꯦꯅ ꯈꯜꯂꯨ, ꯑꯗꯨꯒ ꯏꯃꯥ ꯄꯥꯕꯨꯡꯅ ꯂꯩꯕꯥꯛꯂꯩꯕꯨ ꯄꯥꯝꯕꯤꯒꯗ꯭ꯔꯥ? ꯂꯨꯅ ꯇꯧꯕꯤꯒꯗ꯭ꯔꯥ? ꯑꯗꯨ ꯃꯨꯟꯅ ꯈꯜꯂꯨ꯫ ꯑꯗꯨꯒꯤꯁꯨ ꯃꯊꯛꯇ ꯏꯃꯥꯍꯣꯏꯅ ꯑꯩꯕꯨꯁꯨ ꯂꯥꯟꯅ ꯈꯟꯗꯣꯔꯤꯕꯅꯤ, ꯑꯩꯒꯤ ꯏꯆꯜꯍꯣꯏꯅꯤ ꯍꯥꯏꯗꯨꯅ꯫" "ꯊꯣꯏꯕ, ꯆꯨꯝꯃꯤ ꯅꯪꯅ ꯍꯥꯏꯔꯤꯕꯗꯨ꯫ ꯁꯤꯕꯨ ꯑꯩꯒꯤ ꯏꯔꯥꯜ ꯑꯣꯏꯗꯣꯔꯤꯕ꯭ꯔꯥ? ꯑꯩꯒꯤ ꯊꯃꯣꯏꯅ ꯄꯥꯝꯗꯕ, ꯏꯃꯥ ꯄꯥꯕꯨꯡꯅ ꯄꯥꯝꯃꯦ ꯍꯥꯏꯗꯨꯅ ꯂꯧꯅ ꯂꯩꯅꯔꯦ ꯈꯜꯂꯨ꯫ ꯑꯩꯅ ꯃꯥꯕꯨꯗꯤ ꯐꯖꯅ ꯅꯨꯡꯁꯤꯕ ꯉꯝꯗ꯭ꯔꯒ ꯃꯥꯅ ꯑꯩꯒ ꯂꯩꯃꯤꯟꯅꯕ ꯃꯇꯝꯗ ꯅꯨꯡꯉꯥꯏꯅ ꯂꯩꯕ ꯉꯝꯒꯗ꯭ꯔꯅꯦ? ꯈꯪꯗꯦ ꯊꯣꯏꯕ, ꯑꯩꯗꯤ ꯂꯩꯕꯥꯛꯂꯩꯁꯦ ꯑꯍꯥꯟꯕ ꯊꯦꯡꯅꯕꯗꯗꯤ ꯀꯔꯤꯁꯨ ꯈꯜꯂꯝꯗꯦ, ꯏꯆꯜꯒꯨꯝ ꯑꯗꯨꯝ ꯈꯜꯂꯝꯃꯤ꯫ ꯑꯗꯨꯗꯒꯤ ꯁꯨꯝ ꯃꯥꯒꯤ ꯃꯑꯣꯡ ꯃꯇꯧ ꯈꯪꯂꯛꯄꯗꯒꯤꯅꯤ ꯑꯩꯒꯤ ꯊꯃꯣꯏꯗ ꯃꯥꯒꯤ ꯃꯃꯤ ꯇꯥꯕ ꯍꯧꯔꯛꯈꯤꯕ꯫ ꯅꯪꯅꯗꯤ ꯋꯥꯈꯜ ꯅꯨꯡꯉꯥꯏꯖꯔꯤꯕ, ꯅꯪꯅ ꯈꯜꯂꯤꯕꯗꯣ ꯅꯤꯡꯕ ꯊꯨꯡꯕꯗꯗꯤ ꯅꯪꯒꯤꯗꯤ ꯅꯨꯡꯉꯥꯏꯖꯗꯣꯔꯤꯕ꯫ ꯁꯣꯝꯗꯅ ꯑꯩꯗꯤ ꯀꯣꯛꯊꯛꯇ ꯃꯩꯕꯨꯜ ꯑꯃ ꯊꯥꯡꯒꯠꯄꯒꯨꯝ ꯀꯣꯛꯁꯦ ꯄꯥꯏꯕ ꯉꯝꯂꯣꯏꯗꯣꯔꯤꯕꯅꯤ꯫ ꯊꯣꯏꯕ, ꯌꯥꯔꯦ, ꯅꯪ ꯁꯤꯒꯤꯗꯃꯛ ꯀꯔꯤꯝꯇ ꯃꯊꯥ ꯁꯥꯍꯜꯂꯣꯏ꯫ ꯅꯪ ꯀꯩꯁꯨ ꯈꯜꯂꯨꯅꯨ꯫ ꯅꯪ ꯍꯧꯖꯤꯛ ꯆꯠꯇꯣꯔꯕꯅꯤꯅ ꯉꯥꯏꯈꯣ꯫" ꯍꯥꯏꯔꯒ ꯅꯤꯡꯊꯧꯕ ꯐꯨꯛ ꯍꯧꯒꯠꯇꯨꯅ ꯃꯥꯒꯤ ꯎꯄꯨ ꯑꯃꯗꯒꯤ ꯄꯦꯀꯤꯡ ꯇꯧꯔꯕ ꯄꯣꯠ ꯑꯃ ꯄꯨꯊꯣꯔꯛꯏ꯫ ꯄꯣꯠꯇꯨ ꯎꯕꯗ ꯊꯣꯏꯕ ꯉꯛꯅ ꯅꯤꯡꯊꯧꯕꯗ ꯍꯥꯏꯔꯛꯏ, "ꯀꯩꯅꯣ ꯁꯤꯅ?" ꯅꯤꯡꯊꯧꯕ ꯅꯣꯛꯐꯦꯠ ꯇꯧꯅ, "ꯀꯩ ꯃꯥꯜꯂꯦ?" ꯊꯣꯏꯕ ꯄꯣꯠꯇꯨ ꯄꯥꯏꯗꯨꯅ, "ꯄꯪꯆꯥꯎ ꯆꯥꯎꯕꯗꯤ ꯅꯠꯇꯦ, ꯈꯔꯗꯤ ꯂꯨꯝꯃꯤ ꯂꯨꯝꯃꯤ ꯇꯧꯏꯅꯦ꯫" "ꯀꯩꯝ ꯅꯠꯇꯦ, ꯐꯣꯟꯅꯤꯗ꯫" "ꯍꯥ, ꯀꯅꯥꯒꯤ?" "ꯂꯩꯕꯥꯛꯂꯩꯒꯤꯅꯤ꯫" ꯊꯣꯏꯕ ꯂꯩꯕꯥꯛꯂꯩꯒꯤꯅ ꯍꯥꯏꯔꯛꯄꯗꯨꯗ ꯍꯥꯏꯔꯛꯏ, "ꯑꯣ, ꯂꯩꯕꯥꯛꯂꯩꯒꯤ꯫ ꯇꯧꯕꯤꯌꯨ, ꯇꯧꯕꯤꯌꯨ꯫ ꯅꯪꯅ ꯇꯧꯔꯤꯁꯦ ꯂꯩꯕꯥꯛꯂꯩꯒꯤ ꯃꯃꯥ ꯃꯄꯥꯗꯣ ꯃꯉꯥꯏꯔꯦ꯫ ꯄꯣꯠꯁꯤꯁꯨ ꯃꯃꯥ ꯁꯥꯕ ꯅꯪꯅ ꯄꯤꯕꯤꯔꯗꯤ ꯐꯒꯗꯕ꯫ ꯌꯥꯔꯦ ꯊꯣꯏꯕ, ꯋꯥꯆꯣꯏ ꯉꯥꯡꯗꯨꯅ ꯂꯩꯔꯅꯨ꯫ ꯃꯐꯝꯁꯦ ꯑꯣꯐꯤꯁꯅꯤ꯫ ꯑꯇꯣꯞꯄ ꯁ꯭ꯇꯥꯐꯁꯤꯡꯅ ꯇꯥꯔꯒ ꯐꯖꯗꯦ꯫ ꯐꯔꯦ, ꯅꯪꯁꯨ ꯆꯠꯅꯕ ꯇꯧꯔꯣ꯫ ꯑꯩꯁꯨ ꯊꯣꯛꯀꯗꯧꯔꯕꯅꯤ꯫" "ꯑꯗꯨꯗꯤ ꯄꯨꯟꯅ ꯊꯣꯛꯃꯤꯟꯅꯈ꯭ꯔꯁꯤ꯫" "ꯍꯣꯏ꯫" ꯍꯥꯏꯗꯨꯅ ꯊꯣꯏꯕ, ꯅꯤꯡꯊꯧꯕ ꯄꯨꯟꯅ ꯊꯣꯛꯃꯤꯟꯅꯔꯛꯏ꯫ ꯉꯁꯥꯏꯗꯒꯤ ꯃꯈꯣꯏ ꯑꯅꯤꯅ ꯁꯥꯟꯅꯔꯤꯕ ꯋꯥꯔꯤꯗꯨ ꯂꯨꯁꯤꯅ ꯇꯨꯃꯤꯟꯅ ꯂꯨꯝꯗꯨꯅ ꯇꯥꯔꯒ ꯂꯩꯔꯝꯃꯤ꯫ ꯑꯗꯨꯒ ꯅꯤꯡꯊꯧꯕ ꯍꯣꯏ ꯊꯣꯛꯂꯛꯄꯗꯨꯗ ꯂꯨꯁꯤ ꯃꯥꯒꯤ ꯔꯨꯝꯗ ꯆꯪꯈꯤꯔꯝꯃꯤ꯫ ꯑꯗꯨꯒ ꯂꯨꯁꯤꯅ ꯅꯤꯡꯊꯧꯕ ꯍꯣꯏꯒꯤ ꯋꯥꯔꯤ ꯄꯨꯝꯕ ꯇꯝꯂꯝꯃꯤ꯫ ꯃꯈꯣꯏꯒꯤ ꯋꯥꯔꯤꯗꯨ ꯃꯈꯣꯏꯒ ꯔꯨꯝ ꯊꯪꯅꯅ ꯂꯩꯔꯤꯕ ꯊꯣꯏꯁꯨ ꯇꯥꯔꯝꯃꯤ꯫ ꯑꯗꯨꯒ ꯃꯧ ꯅꯍꯥꯗꯨꯅ ꯍꯥꯏꯔꯛꯏ, "ꯑꯣ, ꯍꯥꯏꯔꯤꯁꯤꯅꯗꯤ ꯑꯩꯈꯣꯏ ꯁꯥꯔꯅ ꯃꯥꯒꯤ ꯑꯦꯡꯒꯦꯖ ꯇꯧꯅꯔꯤꯕ ꯅꯨꯄꯤꯗꯨ ꯄꯥꯝꯗ꯭ꯔꯦ꯫ ꯂꯩꯕꯥꯛꯂꯩ ꯍꯥꯏꯔꯤꯕ ꯅꯨꯄꯤꯁꯤ ꯑꯩꯈꯣꯏ ꯁꯥꯔꯅ ꯄꯥꯝꯃꯤ, ꯅꯨꯡꯁꯤꯔꯦ ꯁꯤꯅꯤꯅꯦ?" ꯍꯥꯏꯗꯨꯅ ꯃꯈ꯭ꯌꯥꯠ ꯏꯁꯥꯡ ꯁꯥꯡꯈꯩ ꯅꯣꯛꯏ꯫ ꯑꯗꯨꯒ ꯃꯈꯥ ꯑꯃꯨꯛ ꯇꯥꯔꯛꯏ, "ꯑꯩꯅ ꯍꯥꯏꯒꯗꯕ ꯍꯥꯏꯕꯨ ꯑꯩꯈꯣꯏꯗꯤ ꯆꯍꯤ ꯇꯪꯈꯥꯏ ꯁꯨꯔꯕꯅꯤ꯫ ꯂꯩꯁꯥꯕꯤ ꯑꯣꯏꯔꯤꯉꯩ ꯇꯒꯠ ꯇꯒꯠ ꯇꯦꯛꯏꯉꯩꯗ ꯀꯦꯕ ꯌꯥꯕ ꯀꯦꯗꯨꯅ ꯑꯐꯕ ꯅꯨꯄꯥꯁꯤꯡꯁꯦ ꯇꯥꯞ ꯇꯥꯞ ꯐꯥꯒꯗꯕꯅꯤ꯫ ꯁꯥꯔ ꯍꯧꯖꯤꯛ ꯌꯨꯝ ꯄꯥꯟꯕ ꯅꯠꯇ꯭ꯔꯤ꯫ ꯅꯨꯄꯥꯁꯤꯡꯁꯤꯗꯤ ꯅꯨꯄꯤꯒꯤ ꯐꯖꯕ ꯃꯥꯏꯊꯣꯡꯗ ꯉꯥꯎꯔꯤꯕꯅꯤ꯫" ꯂꯨꯁꯤꯅ ꯑꯃꯨꯛ, "ꯏꯆꯦ, ꯑꯩꯗꯤ ꯑꯣꯏꯔꯔꯣꯏ꯫ ꯁꯥꯔꯅ ꯑꯩꯒꯨꯝꯕꯤꯗꯤ ꯀꯩꯁꯨ ꯄꯥꯝꯕꯤꯔꯣꯏ꯫" "ꯀꯩꯒꯤ ꯄꯥꯝꯃꯣꯏꯗꯧꯔꯤꯕ? ꯅꯨꯄꯤ ꯊꯣꯛꯀꯗꯕꯅꯤ ꯏꯅꯥꯎꯁꯤꯡꯁꯤꯗꯤ꯫ ꯑꯩꯅꯒ ꯅꯣꯏꯒꯨꯝꯅ ꯂꯩꯁꯥꯔꯝꯂꯕꯗꯤ ꯈꯪꯒꯗꯕꯅꯤ꯫" ꯍꯥꯏꯗꯨꯅ ꯃꯈꯣꯏ ꯄꯨꯂꯞ ꯅꯣꯛꯃꯤꯟꯅꯔꯝꯃꯤ꯫ ꯑꯁꯨꯝꯅ ꯅꯨꯃꯤꯗꯥꯡ ꯑꯣꯏꯈꯤꯕꯁꯨ ꯈꯪꯍꯧꯗꯦ꯫ ꯂꯩꯕꯥꯛꯂꯩ ꯅꯤꯡꯊꯧꯕꯅ ꯄꯤꯔꯛꯂꯤꯕꯗꯨ ꯂꯧꯊꯣꯛꯇꯨꯅ ꯌꯦꯡꯗꯨꯅ ꯂꯩꯔꯝꯃꯤ꯫ ꯑꯗꯨꯒ ꯀꯔꯤꯝꯇ ꯈꯪꯗꯕꯒꯨꯝ, "ꯐꯣꯟꯁꯤꯗꯤ ꯑꯇꯥꯡꯕ ꯃꯥꯜꯂꯤꯅꯦ꯫ ꯃꯆꯨꯁꯤꯁꯨ ꯕꯦꯕꯤ ꯄꯤꯡ ꯃꯆꯨꯅꯤ꯫ ꯑꯥꯏꯐꯣꯟꯅꯤꯅ ꯁꯦꯜꯗꯤ ꯌꯥꯝꯅ ꯄꯤꯔꯝꯃꯅꯤ꯫ ꯃꯥꯅ ꯇꯧꯔꯤꯁꯦ ꯑꯩ ꯀꯩꯅꯣ ꯍꯥꯏꯕ ꯈꯪꯗ꯭ꯔꯦ꯫" ꯑꯁꯨꯝꯅ ꯈꯜꯂꯤꯉꯩ ꯇꯥꯟꯖꯥꯗꯨꯗ ꯀꯣꯜ ꯑꯃ ꯂꯥꯛꯏ꯫ ꯂꯩꯕꯥꯛꯂꯩ ꯀꯣꯜ ꯂꯥꯛꯄꯗꯨꯗ ꯃꯁꯥꯗꯨ ꯈꯪꯂꯗꯨꯅ ꯃꯆꯤꯟꯗ, "ꯍꯩꯃꯥ, ꯐꯣꯟ ꯇꯧꯔꯛꯂꯤ ꯃꯥꯜꯂꯤꯅꯦ꯫ ꯀꯅꯥ ꯑꯣꯏꯖꯥꯠꯅꯣ? ꯃꯃꯤꯡꯁꯨ ꯊꯥꯗꯦ," ꯍꯥꯏꯔꯒ ꯂꯩꯕꯥꯛꯂꯩ ꯀꯣꯜ ꯑꯗꯨ ꯔꯤꯁꯤꯞ ꯇꯧꯏ꯫ "ꯍꯜꯂꯣ, ꯀꯅꯥꯅꯣ?" "ꯑꯩꯅꯦ꯫" "ꯑꯩ ꯍꯥꯏꯗꯤ?" "ꯑꯩꯒꯤ ꯈꯣꯟꯖꯦꯜꯁꯤꯐꯥꯎ ꯈꯪꯗ꯭ꯔꯕꯣ?" ꯂꯩꯕꯥꯛꯂꯩ ꯋꯥꯍꯩꯗꯨꯗ ꯃꯥꯒꯤ ꯊꯃꯣꯏꯒꯤ ꯃꯤꯍꯨꯜꯗꯤ ꯈꯥꯝꯕ ꯉꯝꯗ ꯑꯇꯠ ꯑꯈꯝ ꯂꯩꯇꯅ ꯍꯨꯜꯂꯛꯂꯝꯃꯤ꯫ ꯑꯗꯨꯒ ꯃꯆꯤꯟꯗ ꯍꯥꯏꯗꯣꯛꯈꯤ, "ꯑꯗꯨꯗꯤ ꯅꯪ ꯗꯥ ꯅꯤꯡꯊꯧꯕ?" "ꯎꯝ, ꯃꯥꯅꯤ꯫ ꯐꯣꯟꯗꯨꯕꯨ ꯄꯥꯝꯃꯕꯣ?" "ꯎꯝ, ꯄꯥꯝꯃꯤ꯫" "ꯀꯩꯅꯣꯅꯦ, ꯑꯩꯅ ꯑꯉꯥꯡꯁꯤꯗ ꯍꯪꯂꯤꯕ ꯋꯥꯍꯪꯁꯤꯕꯣ? ꯑꯗꯣ ꯅꯪꯗꯤ ꯆꯥꯛ ꯆꯥꯔꯕꯣ?" "ꯆꯥꯗ꯭ꯔꯤ꯫ ꯗꯥ ꯅꯤꯡꯊꯧꯕ ꯍꯣꯏꯗꯤ?" "ꯑꯩꯈꯣꯏꯁꯨ ꯆꯥꯗ꯭ꯔꯤ꯫ ꯑꯗꯣ ꯍꯌꯦꯡꯗꯤ ꯑꯅꯧꯕ ꯌꯨꯝꯗ ꯆꯠꯂꯅꯤꯀꯣ?" "ꯎꯝ, ꯏꯃꯥꯟꯅꯕꯤꯁꯤꯡꯒꯁꯨ ꯄꯨꯟꯕ ꯐꯪꯉꯔꯣꯏ꯫" "ꯑꯗꯨꯒꯤ ꯋꯥꯈꯜ ꯅꯨꯡꯉꯥꯏꯇ꯭ꯔꯤꯔꯣ?" "ꯑꯗꯨꯒꯤꯗꯤ ꯀꯩꯝ ꯈꯜꯂꯨꯔꯅꯨ꯫ ꯍꯧꯖꯤꯛꯇꯤ ꯅꯪꯒꯤꯁꯨ ꯐꯣꯟ ꯂꯩꯔꯁꯤꯗꯤ꯫ ꯅꯨꯡꯇꯤꯒꯤ ꯅꯃꯥꯟꯅꯕꯤꯁꯤꯡꯒ ꯋꯥꯔꯤ ꯁꯥꯟꯅꯕ ꯌꯥꯔꯅꯤ꯫" "ꯍꯣꯏ, ꯑꯗꯨꯕꯨꯗꯤ ꯆꯨꯝꯃꯤ꯫" "ꯑꯗꯨ ꯂꯩꯕꯥꯛꯂꯩ, ꯃꯥꯃꯅ ꯀꯩ ꯍꯥꯏꯔꯒꯦ?" "ꯃꯥꯃꯅꯕꯨꯗꯤ ꯍꯌꯦꯡ ꯆꯠꯁꯦꯕꯨꯗꯤ ꯍꯥꯏ꯫" "ꯑꯣ, ꯐꯔꯦ ꯐꯔꯦ꯫ ꯑꯗꯨꯗꯤ ꯍꯌꯦꯡꯁꯦ ꯑꯩ ꯉꯟꯅ ꯂꯥꯛꯂꯒꯦ꯫ ꯑꯗꯨ ꯂꯩꯕꯥꯛꯂꯩ, ꯑꯩꯁꯦ ꯋꯥ ꯑꯃꯗꯤ ꯍꯥꯏꯒꯦ ꯇꯧꯕꯅꯤ꯫" "ꯀꯩ ꯋꯥꯅꯣ? ꯍꯥꯏꯌꯣ꯫" "ꯑꯇꯩ ꯅꯠꯇꯦꯗ, ꯑꯩꯒꯤ ꯋꯥꯁꯦ ꯅꯪ ꯂꯥꯟꯅꯗꯤ ꯈꯟꯅꯨꯀꯣ꯫ ꯇꯁꯦꯡꯅ ꯑꯩ꯫" ꯑꯁꯨꯝꯅ ꯍꯥꯏꯒꯦ ꯍꯦꯛ ꯇꯧꯔꯛꯄꯒ ꯈꯪꯍꯧꯗꯅ ꯁꯅꯥꯔꯩ ꯃꯆꯥꯒꯤ ꯀꯥꯗ ꯆꯪꯂꯛꯇꯨꯅ ꯍꯥꯏꯔꯛꯏ, "ꯏꯕꯨꯡꯉꯣ, ꯅꯪꯕꯨ ꯀꯩꯗꯧꯔꯤꯒꯦ? ꯆꯥꯛ ꯂꯣꯏꯔꯦꯅꯦ, ꯆꯥꯛ ꯆꯥꯊꯣꯛꯎꯔꯁꯤ ꯂꯥꯛꯑꯣ꯫" ꯅꯤꯡꯊꯧꯕ ꯐꯣꯟ ꯑꯗꯨ ꯐꯠ ꯀꯛꯇꯨꯅ, "ꯍꯣꯏ ꯏꯃꯥ, ꯂꯥꯛꯑꯒꯦ꯫ ꯏꯃꯥ ꯆꯠꯄꯤꯔꯝꯃꯣ꯫" "ꯍꯣꯏ, ꯍꯣꯏ, ꯂꯥꯛꯑꯣꯀꯣ꯫" ꯍꯥꯏꯔꯒ ꯁꯅꯥꯔꯩꯁꯨ ꯆꯠꯈꯤ꯫ ꯅꯤꯡꯊꯧꯕ ꯂꯩꯕꯥꯛꯂꯩꯗ ꯍꯥꯏꯔꯝꯗꯅ ꯐꯣꯟ ꯑꯗꯨ ꯐꯠ ꯀꯛꯈꯤꯕꯗꯨꯗ ꯅꯨꯡꯉꯥꯏꯇ꯭ꯔꯗꯨꯅ ꯃꯦꯁꯦꯖ ꯑꯃ ꯊꯥꯖꯤꯜꯂꯤ꯫ "ꯏꯃꯥ ꯂꯥꯛꯄ, ꯆꯥꯛ ꯆꯥꯔꯁꯦꯅ ꯀꯧꯔꯛꯄ ꯑꯗꯨꯒꯤꯅꯤ꯫ ꯍꯌꯦꯡ ꯑꯩ ꯂꯥꯛꯀꯅꯤꯅ ꯃꯥꯃꯗ ꯍꯥꯏꯔꯣ꯫ ꯑꯩ ꯆꯥꯛ ꯆꯥꯔꯨꯈꯤꯒꯦ꯫" ꯂꯩꯕꯥꯛꯂꯩꯁꯨ ꯍꯩꯕꯣꯏ ꯍꯩꯇꯕꯣꯏ ꯅꯝꯗꯨꯅ ꯍꯣꯏ ꯍꯥꯏꯗꯨꯅ ꯊꯥꯏ꯫ ꯑꯁꯨꯝꯅ ꯅꯨꯃꯤꯠ ꯑꯗꯨ ꯍꯧꯈꯤꯕ ꯈꯪꯍꯧꯗꯦ꯫ ꯑꯌꯨꯛꯀꯤ ꯄꯨꯡ 9ꯃꯨꯛ ꯇꯥꯔꯦ꯫ ꯂꯩꯕꯥꯛꯂꯩ ꯆꯠꯅꯕ ꯍꯥꯏꯗꯨꯅ ꯂꯣꯏꯁꯤꯟꯕ ꯂꯣꯏꯔꯝꯃꯤ꯫ ꯇꯣꯂꯦꯟ ꯄꯣꯠ ꯆꯩꯁꯤꯡꯗꯨ ꯃꯄꯥꯜꯗ ꯄꯨꯊꯣꯛꯂꯝꯃꯤ꯫ ꯇꯥꯟꯖꯥꯗꯨꯗ ꯅꯤꯡꯊꯧꯕꯁꯨ ꯂꯥꯛꯂꯝꯃꯤ꯫ ꯅꯤꯡꯊꯧꯕ ꯂꯥꯛꯄꯗꯨ ꯂꯥꯛꯄꯍꯣꯏꯅ ꯎꯔꯝꯃꯤ꯫ ꯑꯗꯨꯒ ꯂꯥꯛꯄꯅ ꯍꯥꯏꯔꯛꯏ, "ꯃꯁꯤꯒꯤ ꯅꯨꯄꯥꯁꯤꯅ ꯑꯁꯨꯛ ꯉꯟꯅ ꯂꯥꯛꯂꯤꯕꯁꯤꯕꯨ ꯀꯩꯒꯤ ꯑꯣꯏꯖꯥꯠꯅꯣ?" ꯈꯣꯏꯃꯨꯅ ꯑꯃꯨꯛ, "ꯑꯣ, ꯉꯁꯤ ꯂꯩꯕꯥꯛꯂꯩꯍꯣꯏ ꯌꯨꯝ ꯍꯣꯡꯂꯅꯤ ꯍꯥꯏꯕꯅꯦ꯫" "ꯑꯦ, ꯑꯗꯨꯒ ꯑꯩꯉꯣꯟꯗ ꯃꯗꯨꯒꯤ ꯄꯥꯎꯗꯨ ꯇꯝꯗ꯭ꯔꯤ ꯀꯩꯒꯤ? ꯑꯩꯗꯤ ꯄꯥꯊꯧꯁꯨ ꯈꯪꯂꯝꯗꯣꯏ ꯃꯥꯜꯂꯨꯔꯦ꯫" ꯂꯥꯛꯄꯅ ꯑꯃꯨꯛ, "ꯂꯥꯛꯑꯣ, ꯆꯠꯂꯒ ꯌꯦꯡꯉꯨꯁꯤ꯫" ꯍꯥꯏꯔꯒ ꯃꯈꯣꯏ ꯄꯨꯂꯞ ꯂꯩꯕꯥꯛꯂꯩꯒꯤ ꯊꯣꯡꯒꯥꯜꯗ ꯂꯥꯛꯏ꯫ ꯂꯩꯕꯥꯛꯂꯩꯁꯨ ꯆꯠꯅꯕ ꯊꯣꯛꯂꯛꯏ꯫ ꯇꯣꯂꯦꯟ ꯂꯥꯛꯄꯍꯣꯏ ꯎꯕꯗꯨꯗ ꯅꯤꯡꯊꯧꯕꯗ ꯍꯥꯏꯔꯛꯏ, "ꯏꯕꯨꯡꯉꯣ ꯅꯤꯡꯊꯧꯕ, ꯆꯠꯅꯕ ꯇꯧꯔꯁꯤ꯫" "ꯍꯣꯏ ꯃꯥꯃ꯫" ꯂꯥꯛꯄꯅ ꯂꯩꯕꯥꯛꯂꯩꯗ ꯍꯥꯏꯔꯛꯏ, "ꯂꯩꯕꯥꯛꯂꯩ, ꯅꯣꯏꯅ ꯆꯠꯇꯣꯏꯁꯦ ꯀꯗꯥꯏꯗꯅꯣ?" "ꯀꯩꯅꯧ ꯊꯣꯡꯈꯥꯗꯅꯤ꯫" "ꯑꯣ, ꯑꯗꯨꯗꯤ ꯃꯐꯝꯁꯤꯗ ꯑꯃꯨꯛ ꯂꯥꯛꯂꯔꯣꯏꯅꯦ?" "ꯎꯝ꯫" ꯇꯣꯂꯦꯟꯅ ꯂꯥꯛꯄꯗ ꯍꯩꯅꯗꯦ ꯍꯥꯏꯕ ꯃꯇꯥꯒꯨꯝ ꯂꯩꯕꯥꯛꯂꯩꯗ ꯍꯥꯏꯔꯛꯏ, "ꯂꯩꯕꯥꯛꯂꯩ, ꯅꯪꯕꯨ ꯀꯩꯗꯧꯔꯤꯒꯦ? ꯊꯦꯡꯉꯦꯅꯦ꯫" "ꯍꯣꯏ ꯃꯥꯃ," ꯍꯥꯏꯔꯒ ꯂꯩꯕꯥꯛꯂꯩꯁꯨ ꯂꯥꯛꯄꯗ ꯍꯥꯏꯐꯦꯠ ꯌꯦꯡꯂꯝꯃꯒ ꯒꯥꯔꯤꯗꯨꯗ ꯇꯣꯡꯈꯠꯂꯝꯃꯤ꯫ ꯇꯥꯟꯖꯥꯗꯨꯗ ꯅꯤꯡꯊꯧꯕꯅ ꯂꯥꯛꯄꯗ ꯍꯥꯏꯔꯛꯏ, "ꯑꯗꯨꯗꯤ ꯑꯩꯈꯣꯏꯃꯨꯛ ꯆꯠꯂꯨꯈꯤꯒꯦ," ꯍꯥꯏꯔꯒ ꯒꯥꯔꯤ ꯑꯗꯨ ꯊꯧꯈꯤꯔꯝꯃꯤ꯫ ꯈꯣꯏꯃꯨꯅ ꯍꯥꯏꯔꯛꯏ, "ꯃꯁꯤꯒꯤ ꯅꯨꯄꯥꯁꯤ ꯌꯥꯝ ꯎꯁꯤꯠꯇꯦꯅꯦ, ꯆꯠꯂꯨꯈꯤꯒꯦ ꯀꯥꯏꯅ꯫" ꯂꯥꯛꯄꯅ ꯑꯃꯨꯛ, "ꯈꯪꯅꯤꯗꯅ ꯃꯥ, ꯂꯥꯛꯄ ꯀꯅꯥꯅꯣꯁꯦ ꯈꯪꯍꯟꯕ ꯇꯥꯔꯦ꯫ ꯑꯩꯈꯣꯏ ꯏꯀꯨꯏ ꯀꯨꯏꯗꯅ ꯀꯩꯅꯧ ꯂꯝꯗꯨ ꯊꯤꯗꯨꯅ ꯆꯠꯀꯗꯕꯅꯤ꯫"